ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯦ꯫ ꯋꯥꯔꯤ ꯑꯁꯤꯕꯨ ꯊꯥꯕꯤꯔꯛꯄꯅ ꯚꯦꯂꯦꯟꯇꯤꯅꯥ ꯄꯦꯕꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯂꯩꯍꯥꯎ ꯃꯣꯏꯒꯤ ꯀꯣꯝ ꯏꯁꯤꯠꯂꯨꯕꯗꯒꯤ ꯀꯥꯔꯛꯄꯅꯤ꯫ ꯌꯨꯝ ꯌꯧꯔꯗꯨꯅ ꯃꯆꯥꯅꯨꯄꯤ ꯃꯦꯂꯩꯕꯨ ꯀꯧꯊꯣꯛꯏ꯫ "ꯏꯃꯥꯒꯤ ꯃꯦꯂꯩ! ꯃꯦꯂꯩ! ꯅꯪ ꯇꯥꯕ꯭ꯔꯣ?" ꯃꯦꯂꯩꯁꯨ ꯃꯃꯥꯅ ꯀꯧꯔꯤꯕꯗꯨ ꯇꯥꯔꯗꯨꯅ ꯃꯄꯥꯟꯗ ꯊꯣꯛꯂꯛꯏ꯫ "ꯀꯩ ꯍꯥꯏꯒꯦ ꯏꯃꯥ?" ꯂꯩꯍꯥꯎ ꯃꯥꯅ ꯄꯨꯔꯛꯄ ꯉꯥ ꯌꯥꯎꯕ ꯕꯣꯔꯥ ꯑꯗꯨꯕꯨ ꯃꯥꯡꯒꯣꯜ ꯑꯗꯨꯒꯤ ꯀꯥꯆꯤꯟ ꯑꯣꯏꯔꯞ ꯂꯩꯔꯤꯕ ꯑꯗꯨꯗ ꯍꯩꯗꯣꯛꯏ꯫ ꯃꯗꯨꯕꯨ ꯎꯕꯗ, "ꯏꯃꯥ, ꯉꯥꯁꯤꯡꯁꯤꯗꯤ ꯑꯣꯟꯊꯣꯛꯅꯕꯨ ꯌꯥꯝꯈ꯭ꯔꯦꯗ ꯇꯧꯔꯤꯁꯤꯗꯤ꯫ ꯁꯤ ꯃꯌꯥꯝꯁꯤ ꯄꯨꯔꯛꯅꯕ ꯍꯣꯠꯅꯕꯗ ꯏꯃꯥꯗꯤꯅꯦ ꯁꯥꯗꯧ ꯊꯨꯡꯉꯦ ꯑꯗꯨꯅꯤ ꯇꯧꯔꯤꯁꯦ꯫ ꯋꯥꯕꯅ ꯁꯣꯔꯒ ꯇꯠꯇꯧꯔ ꯄꯣꯠꯅꯤ꯫ ꯑꯩꯈꯣꯏ ꯇꯣꯝꯕ ꯀꯣꯛ ꯄꯨꯍꯜꯂꯛꯎ ꯌꯥꯗ꯭ꯔꯣ? ꯑꯁꯨꯛ ꯌꯥꯝꯕꯁꯦ ꯏꯃꯥꯅ ꯄꯨꯔꯛꯑꯗꯤ ꯋꯥ ꯇꯥꯕ꯫ ꯅꯅꯥꯎꯁꯨ ꯉꯁꯥꯏꯗꯒꯤ ꯉꯥ ꯃꯌꯥꯝꯁꯦ ꯐꯥꯅꯕ ꯍꯣꯠꯅꯕꯗ ꯋꯥꯕꯅ ꯂꯣꯏꯔꯕꯅꯤ ꯃꯥꯁꯨ꯫ ꯑꯩꯈꯣꯏꯒꯤ ꯉꯥꯌꯣꯛ ꯆꯐꯨꯗꯣ ꯍꯥꯟꯅ ꯑꯃꯨꯛꯇ ꯄꯨꯊꯣꯔꯛꯎ꯫ ꯃꯤ ꯉꯥ ꯂꯧꯕ ꯂꯥꯛꯇ꯭ꯔꯤꯉꯩꯁꯤꯗꯅꯦ ꯑꯩꯈꯣꯏꯒꯤ ꯆꯥꯅꯕ ꯑꯅꯤ ꯑꯍꯨꯝꯗ ꯂꯧꯍꯧꯒꯦ꯫ ꯉꯥꯏꯍꯥꯛ ꯂꯩꯔꯕꯗꯤ ꯉꯥ ꯂꯧꯕ ꯂꯥꯛꯄ ꯃꯌꯥꯝꯅ ꯀꯣꯛ ꯃꯩ ꯈꯪꯉꯔꯣꯏ꯫ ꯅꯅꯦ ꯊꯣꯏꯅꯨꯍꯣꯏꯁꯨ ꯂꯝꯕꯤꯗ ꯂꯥꯛꯍꯧꯔꯕꯅꯤ꯫" "ꯍꯣꯏ ꯏꯃꯥ꯫" ꯂꯩꯍꯥꯎ ꯃꯥꯅ ꯈ꯭ꯋꯥꯏꯗꯒꯤ ꯐꯖꯕ ꯉꯥꯗꯨ ꯈꯜꯂꯒ ꯃꯣꯏꯒꯤ ꯆꯥꯅꯕꯅꯤ ꯍꯥꯏꯗꯨꯅ ꯉꯥꯌꯣꯛ ꯆꯐꯨꯗ ꯍꯥꯞꯆꯤꯜꯂꯤ꯫ ꯃꯦꯂꯩꯁꯨ ꯉꯥ ꯃꯌꯥꯝ ꯑꯗꯨꯒꯤ ꯃꯔꯛꯇꯒꯤ ꯈ꯭ꯋꯥꯏꯗꯒꯤ ꯐꯖꯕ ꯑꯃ ꯈꯜꯂꯤ꯫ "ꯏꯃꯥꯒꯤ ꯃꯦꯂꯩ, ꯅꯪꯅ ꯈꯜꯂꯤꯕ ꯉꯥ ꯑꯗꯨꯗꯤ ꯆꯥꯎꯃꯜꯂꯤꯅꯦ꯫ ꯏꯃꯥꯅ ꯈꯜꯂꯤꯕꯁꯦ ꯆꯞ ꯆꯥꯔꯕꯅꯤ꯫ ꯅꯪꯒꯤ ꯉꯥꯗꯨꯗꯤ ꯌꯣꯟꯊꯣꯛꯈꯤꯁꯤ, ꯁꯦꯜꯁꯨ ꯌꯥꯝꯅ ꯇꯥꯅꯤ꯫ ꯁꯦ, ꯏꯃꯥꯅ ꯈꯜꯂꯤꯕꯁꯤꯗꯨꯝꯅꯦ ꯏꯃꯨꯡꯗ ꯄꯨꯁꯤꯜꯂꯨ꯫ ꯃꯤ ꯑꯩꯅ ꯈꯜꯂꯤꯕ ꯉꯥꯁꯤꯗꯤ ꯑꯩꯈꯣꯏꯒꯤ ꯆꯥꯅꯕ ꯅꯠꯇꯦ꯫ ꯁꯤꯗꯤ ꯑꯩꯅ ꯃꯤꯉꯣꯟꯗ ꯄꯤꯒꯦ ꯇꯧꯅꯤ꯫" "ꯃꯥꯟꯕꯤꯍꯣꯏꯗ ꯄꯤꯒꯦ ꯍꯥꯏꯔꯣ? ꯑꯗꯨ ꯑꯣꯏꯔꯁꯨ ꯉꯥꯗꯣ ꯆꯥꯎꯃꯜꯂꯤꯅꯦ꯫ ꯈꯔ ꯍꯟꯊꯕ ꯑꯃ ꯑꯣꯏꯅ ꯄꯤꯌꯨꯅꯦ꯫ ꯃꯣꯏꯒꯤꯗꯤ ꯃꯤꯁꯨ ꯌꯥꯝꯗꯕꯅꯤꯅ꯫" "ꯑꯁ, ꯅꯠꯇꯦ ꯀꯩꯁꯨ꯫ ꯁꯤꯗꯤ ꯑꯩꯅ ꯇꯥ ꯐꯩꯔꯦꯟ ꯍꯣꯏꯗ ꯄꯤꯒꯦ ꯇꯧꯕꯅꯤ꯫" "ꯑꯦ, ꯑꯗꯨꯒꯤ ꯑꯣꯏꯔꯦ꯫ ꯃꯃꯥ ꯃꯆꯥꯈꯛ ꯆꯥꯕ ꯏꯃꯨꯡꯗꯨꯗ ꯉꯥ ꯑꯗꯨꯛ ꯆꯥꯎꯕꯗꯨꯃ ꯄꯤꯔꯗꯤ ꯏꯕꯦꯝꯃ, ꯊꯥ ꯑꯃ ꯆꯥꯔꯁꯨ ꯂꯦꯝꯃꯅꯤꯅꯦ꯫" "ꯇꯥꯅꯤꯡꯗꯦ ꯑꯩꯈꯣꯏ ꯃꯥꯁꯤꯗꯤ, ꯑꯁꯤꯕꯨ ꯋꯥꯅꯤꯅ꯫" "ꯍꯩ, ꯑꯇꯩ ꯂꯥꯏꯔꯤ, ꯅꯪ ꯉꯥꯒꯗꯣ ꯀꯣꯟꯅ ꯄꯤꯌꯨ꯫ ꯅꯄꯥꯒ ꯅꯅꯥꯎꯒꯗꯣ ꯀꯣꯝꯗꯒꯤ ꯀꯥꯔꯛꯑꯅꯤ꯫ ꯏꯁꯤꯡ ꯑꯁꯥꯕꯗꯣ ꯍꯥꯟꯅ ꯑꯝꯇ ꯊꯥꯒꯠꯂꯣ꯫ ꯏꯃꯥꯅꯦ ꯉꯥꯀꯨꯞ ꯈꯔ ꯌꯥꯎꯔꯤꯁꯦ ꯑꯝꯇ ꯃꯟꯒꯦ꯫" ꯑꯁꯨꯝꯅ ꯍꯞꯇꯥ ꯑꯃꯁꯨ ꯍꯧꯈꯤ꯫ ꯐꯥꯏꯔꯦꯟ ꯑꯃꯗꯤ ꯃꯦꯂꯩ ꯑꯅꯤꯗꯨ ꯈꯨꯜꯒꯤ ꯑꯔꯣꯏꯕ ꯁꯔꯨꯛꯇ ꯂꯩꯔꯤꯕ ꯁꯟꯖꯥꯕꯨꯡ ꯑꯗꯨꯒꯤ ꯃꯇꯥꯏ ꯑꯣꯏꯔꯞꯅ ꯐꯝꯗꯨꯅ ꯋꯥꯔꯤ ꯁꯥꯟꯅꯔꯤ꯫ "ꯇꯥ ꯐꯥꯏꯔꯦꯟ, ꯁꯦ, ꯁꯦꯜꯁꯤ ꯂꯧꯁꯤꯜꯂꯣ꯫" "ꯑꯁ, ꯌꯥꯔꯦꯗ ꯃꯦꯂꯩ, ꯅꯪꯅꯗ ꯑꯗꯨꯝ ꯄꯤꯗꯅ ꯂꯩꯔꯦ꯫ ꯑꯩ ꯂꯧꯔꯔꯣꯏꯒꯦ ꯅꯪꯒꯤ ꯁꯦꯜꯗꯣ꯫" "ꯂꯧꯁꯤꯜꯂꯣ ꯍꯥꯏꯔꯒ, ꯇꯥ ꯐꯥꯏꯔꯦꯟ ꯅꯪꯁꯤꯃ꯫" "ꯌꯥꯔꯦꯕ, ꯅꯪꯅ ꯑꯗꯨꯝ ꯄꯤꯗꯅ ꯂꯩꯔꯦ꯫ ꯑꯩ ꯏꯀꯥꯏꯕ ꯑꯃ ꯑꯗꯨꯝ ꯌꯥꯎꯔꯦ꯫" "ꯑꯩꯕꯨ ꯃꯤꯇꯣꯞꯂꯣ? ꯑꯩꯉꯣꯟꯗꯕꯨ ꯏꯀꯥꯏ ꯀꯥꯏꯅ꯫" "ꯇꯥ ꯐꯥꯏꯔꯦꯟ, ꯀꯣꯛ ꯂꯧꯁꯤꯜꯂꯣ, ꯀꯩꯗꯧꯔꯒꯦ? ꯁꯦꯜꯁꯦ ꯂꯧꯗ꯭ꯔꯕꯗꯤ ꯑꯩ ꯁꯥꯎꯔꯛꯀꯅꯤꯀꯣ꯫" ꯃꯦꯂꯩ ꯑꯣꯏꯔꯔꯣꯏ ꯈꯪꯉꯗꯨꯅ ꯐꯥꯏꯔꯦꯟꯒꯤ ꯐꯨꯔꯤꯠꯈꯥꯎ ꯑꯗꯨꯗ ꯐꯠ ꯅꯝꯖꯤꯜꯂꯤ꯫ "ꯃꯦꯂꯩ, ꯑꯩ ꯅꯪꯒꯤ ꯅꯇꯦꯡꯁꯦ ꯂꯧꯃꯟꯗꯅ ꯑꯩ ꯏꯀꯥꯏꯕ ꯑꯃ ꯑꯗꯨꯝ ꯌꯥꯎꯔꯦ꯫" "ꯇꯥ ꯐꯥꯏꯔꯦꯟ, ꯌꯥꯝ ꯇꯥꯅꯤꯡꯗꯦꯀꯣ꯫ ꯅꯨꯡꯁꯤꯅꯕ ꯍꯥꯏꯕꯁꯤꯗꯤ ꯑꯔꯩ ꯂꯩꯇ ꯇꯥꯊꯣꯛ ꯇꯥꯁꯤꯟ ꯇꯧꯅꯗꯧꯅꯤ꯫" "ꯑꯗꯨ ꯑꯣꯏꯔꯁꯨ ꯑꯩꯅꯗꯤ ꯅꯣꯡꯃꯇ ꯅꯪꯒꯤ ꯀꯔꯤꯁꯨ ꯇꯧꯕ ꯉꯝꯗꯦ꯫ ꯑꯗꯨꯒ ꯅꯪꯅꯗ ꯑꯩꯒꯤ ꯃꯇꯦꯡ ꯁꯨꯝ ꯇꯧꯕꯁꯦ ꯑꯩ ꯇꯁꯦꯡꯅ ꯏꯀꯥꯏꯕ ꯐꯥꯎꯏ꯫" "ꯌꯥꯔꯦꯁꯦ, ꯁꯤꯕꯨ ꯀꯩꯗꯧꯒꯦ? ꯑꯗꯣ ꯏꯃꯥꯗꯣ ꯃꯁꯥꯗꯨꯕꯨ ꯈꯔ ꯀꯟꯈꯠꯂꯕꯣ?" "ꯍꯟꯗꯛꯇꯤ ꯏꯃꯥꯒꯤ ꯃꯁꯥꯗꯣ ꯍꯥꯟꯅꯒ ꯍꯥꯏꯔꯨꯔꯕꯗꯤ ꯈꯔꯗꯤ ꯀꯟꯈꯠꯂꯦ꯫ ꯃꯁꯤꯒꯤ ꯈꯜꯂꯨꯔꯗꯤ ꯑꯩ ꯋꯥꯈꯜꯁꯦ ꯌꯥꯝ ꯅꯨꯡꯉꯥꯏ꯫" "ꯇꯥ ꯐꯥꯏꯔꯦꯟꯗꯤ ꯑꯇꯣꯞꯄ ꯈꯨꯟꯗ ꯊꯕꯛ ꯁꯨꯕ ꯆꯠꯅꯤ ꯍꯥꯏꯕꯗꯨꯅ ꯀꯔꯝ ꯀꯥꯟꯗꯒꯤ ꯆꯠꯇꯣꯏꯅꯣ?" "ꯀꯨꯏꯔꯔꯣꯏ, ꯆꯠꯂꯗꯧꯅꯤ꯫ ꯃꯊꯪ ꯍꯞꯇꯥꯗꯒꯗꯤ ꯁꯣꯏꯗꯅ ꯆꯠꯇꯧ ꯃꯥꯜꯂꯦ꯫ ꯌꯨꯝꯗ ꯑꯗꯨꯝ ꯂꯩꯔꯒ ꯁꯨꯕ ꯆꯠꯇꯧꯗꯣ ꯂꯝꯗꯨꯅ ꯈꯔ ꯂꯥꯞꯄꯒ, ꯁꯤꯗꯒꯤ ꯁꯨꯝ ꯆꯠꯊꯣꯛ ꯆꯠꯁꯤꯟ ꯇꯧ ꯂꯩꯔꯗꯤ ꯊꯕꯛ ꯁꯨꯕꯒꯤ ꯃꯇꯝꯗꯤ ꯐꯪꯉꯔꯣꯏ ꯍꯥꯏꯗꯅ ꯃꯣꯏꯒꯤ ꯈꯨꯟꯗꯨꯗ ꯃꯇꯝ ꯈꯔ ꯂꯩꯇꯕꯗꯤ ꯌꯥꯔꯔꯣꯏ꯫" "ꯍꯣꯏꯁꯦ, ꯇꯉꯥꯏ ꯐꯗ꯭ꯔꯕꯗꯤ ꯂꯩꯕ ꯇꯥꯕꯅꯤ꯫" "ꯑꯗꯣ ꯑꯩꯅ ꯊꯕꯛ ꯁꯨꯕ ꯆꯠꯈ꯭ꯔꯤꯉꯩꯗꯅꯦ, ꯏꯃꯥꯁꯦ ꯅꯪꯅ ꯈꯔ ꯈꯔ ꯌꯦꯡꯁꯤꯟꯕꯤꯔꯝꯃꯨꯀꯣ꯫" "ꯍꯣꯏꯁꯦ, ꯑꯗꯨꯒꯤꯗꯤ ꯀꯔꯤꯁꯨ ꯋꯥꯔꯨꯅꯨ꯫ ꯏꯃꯥꯒꯤꯗꯤ ꯑꯩ ꯂꯩꯔꯤꯁꯤꯗꯤ꯫" ꯑꯁꯨꯝꯅ ꯑꯅꯤ ꯑꯗꯨꯁꯨ ꯋꯥꯔꯤ ꯀꯌꯥ ꯑꯃ ꯁꯥꯟꯅꯔꯝꯃꯤ꯫ ꯐꯥꯏꯔꯦꯟꯒꯤ ꯏꯃꯨꯡꯁꯤ ꯑꯗꯨꯛꯀꯤ ꯃꯇꯤꯛ ꯋꯥꯏ, ꯑꯗꯨꯒ ꯃꯇꯝ ꯄꯨꯝꯅꯃꯛꯇ ꯃꯦꯂꯩꯅ ꯐꯥꯏꯔꯦꯟꯒꯤ ꯃꯇꯦꯡ ꯄꯥꯡꯗꯨꯅꯇ ꯂꯥꯛꯏ꯫ ꯐꯥꯏꯔꯦꯟꯁꯨ ꯃꯌꯨꯝꯗ ꯍꯟꯈ꯭ꯔꯦ꯫ ꯃꯌꯨꯝ ꯌꯧꯔꯕꯗ ꯃꯃꯥ ꯀꯕꯣꯛꯂꯩꯗꯨ ꯃꯥꯡꯒꯣꯜ ꯑꯗꯨꯗ ꯐꯝꯗꯨꯅ ꯍꯦꯟꯖꯥꯡ ꯃꯜꯂꯤ꯫ ꯀꯕꯣꯛꯂꯩ ꯃꯆꯥꯅꯨꯄꯥ ꯎꯕꯗ, "ꯏꯕꯨꯡꯉꯣ, ꯅꯪꯅ ꯀꯗꯥꯏꯗ ꯑꯃꯨꯛ ꯆꯠꯂꯨꯔꯤꯕꯅꯣ?" "ꯏꯃꯥ, ꯃꯦꯂꯩ ꯍꯣꯏꯔꯣꯝꯗ ꯁꯨꯝ ꯆꯠꯂꯨꯕꯅꯤ꯫" "ꯅꯨꯡꯁꯤꯕꯅꯤꯅꯦ ꯏꯃꯧꯗꯣ꯫" "ꯑꯩꯈꯣꯏ ꯃꯥꯁꯤꯗꯤ꯫" "ꯏꯀꯥꯏꯔꯤꯕ ꯍꯥꯏꯗꯨꯔꯣ ꯅꯪꯒꯤꯁꯦ? ꯂꯣꯏꯅ ꯈꯪꯅꯗꯅ ꯂꯩꯔꯁꯤꯗ꯫ ꯏꯀꯥꯏ ꯁꯥꯟꯅꯗꯣꯏ ꯁꯔꯨꯛꯄꯨꯗꯤ ꯏꯃꯧꯗꯣ ꯌꯨꯝꯁꯤꯗ ꯄꯨꯔꯛꯅꯕ ꯑꯣꯏꯅ ꯇꯧꯔꯣ꯫ ꯏꯃꯧ ꯂꯥꯛꯑꯕꯗꯤ ꯏꯃꯥꯁꯨ ꯈꯔ ꯄꯣꯊꯥ ꯌꯥꯔꯅꯤ꯫ ꯉꯝꯗ꯭ꯔꯦ ꯑꯩꯁꯨ ꯁꯨꯝ ꯑꯍꯟ ꯑꯣꯏꯔꯕꯁꯤ ꯐꯥꯎꯕꯗ ꯏꯃꯨꯡꯒꯤ ꯃꯀꯨꯞ ꯃꯇꯥ ꯃꯦꯟꯕ꯫" "ꯏꯃꯥ, ꯁꯦꯜꯗꯤ ꯂꯩꯇꯅ ꯃꯤ ꯃꯆꯥꯗꯨꯕꯨ ꯌꯨꯝꯁꯤꯗ ꯀꯔꯝꯅ ꯍꯦꯛꯇ ꯄꯨꯁꯤꯜꯂꯛꯇꯧꯔꯤꯒꯦ?" "ꯅꯪ ꯅꯨꯄꯥ ꯅꯠꯇ꯭ꯔꯣ? ꯑꯗꯨ ꯉꯝꯅꯕ ꯅꯪꯅ ꯇꯧꯖ ꯇꯥꯔꯦꯗꯅ꯫" "ꯍꯣ, ꯑꯗꯨ ꯉꯝꯅꯕꯅꯦ ꯑꯩꯅ ꯊꯕꯛ ꯁꯨꯗꯨꯅ ꯁꯦꯜ ꯇꯥꯜꯂꯤꯕꯁꯦ꯫" ꯑꯁꯨꯝꯅ ꯃꯇꯝ ꯈꯔꯁꯨ ꯍꯧꯈꯤ꯫ ꯐꯥꯏꯔꯦꯟꯁꯨ ꯑꯇꯣꯞꯄ ꯈꯨꯜꯗ ꯊꯕꯛ ꯁꯨꯕꯅꯤ ꯍꯥꯏꯗꯨꯅ ꯆꯠꯈ꯭ꯔꯦ꯫ ꯅꯣꯡꯃꯒꯤ ꯅꯨꯃꯤꯠꯅꯤ꯫ ꯃꯦꯂꯩ ꯃꯇꯥ ꯃꯥꯟꯕꯤ ꯍꯣꯏꯗ ꯂꯥꯛꯂꯝꯃꯤ꯫ "ꯏꯇꯥ ꯃꯥꯟꯕꯤ! ꯍꯣ, ꯏꯇꯥ ꯃꯥꯟꯕꯤ!" "ꯍꯩꯃꯥ, ꯃꯦꯂꯩ, ꯅꯪ ꯑꯣꯏꯔꯦ꯫ ꯁꯤꯗ ꯀꯧꯗꯅ ꯂꯩꯇ꯭ꯔꯕꯁꯨ ꯏꯃꯨꯡꯗ ꯀꯣꯛ ꯆꯪꯉꯛꯀꯦ ꯍꯥꯏꯗꯦ꯫ ꯑꯩꯒꯤꯁꯦ ꯅꯪꯉꯣꯟꯗ ꯋꯥ ꯑꯝꯇ ꯍꯥꯏꯒꯦ ꯂꯥꯛꯄꯅꯦ꯫" "ꯀꯩ ꯋꯥꯅꯣ? ꯍꯦꯛꯇ ꯍꯥꯏꯌꯨ ꯀꯩꯅꯣ ꯑꯗꯨꯕꯣ?" "ꯍꯣꯔꯦꯟ ꯅꯨꯡꯊꯤꯟꯗꯣ ꯇꯥ ꯐꯩꯔꯦꯟ ꯍꯣꯏ ꯐꯥꯎꯕꯗꯪ ꯑꯝꯇ ꯆꯠꯃꯤꯟꯅꯔꯨꯁꯦ ꯍꯥꯏꯕ꯫" "ꯑꯗꯨꯒꯤ ꯑꯣꯏꯔꯦ꯫ ꯑꯩꯗꯤ ꯌꯥꯝ ꯂꯨꯕ ꯋꯥꯒ ꯍꯥꯏꯗꯧ ꯃꯥꯜꯂꯨꯔꯒ꯫ ꯑꯗꯣ ꯈꯔ ꯆꯠꯃꯤꯟꯅꯔꯨꯁꯦꯕ ꯀꯣ?" "ꯍꯣꯏꯁꯦ꯫ ꯑꯗꯣ ꯇꯥ ꯐꯩꯔꯦꯟꯗꯤ ꯌꯨꯝꯗ ꯂꯩꯇꯦ ꯍꯥꯏꯗꯥꯏꯅꯦ? ꯑꯇꯣꯞꯄ ꯈꯨꯟꯗ ꯊꯕꯛ ꯁꯨꯕ ꯆꯠꯈꯤ ꯍꯥꯏꯗꯥꯏꯅꯦ ꯅꯪꯕꯣ?" "ꯇꯥ ꯐꯩꯔꯦꯟꯕꯨꯗꯤ ꯌꯨꯝꯗ ꯂꯩꯇꯦ꯫ ꯃꯣꯏ ꯏꯃꯥꯗꯣ ꯑꯗꯨꯒꯤ ꯀꯔꯤ ꯀꯔꯤꯅꯣ ꯆꯥꯅꯕ ꯑꯆꯥ ꯑꯊꯛ ꯈꯔ ꯊꯤꯜꯂꯨꯁꯦꯕ꯫" "ꯌꯥꯗꯦꯀꯣ, ꯃꯤꯗꯤ ꯂꯩꯖꯕ ꯀꯥꯏꯁꯦ꯫" "ꯑꯁ, ꯐꯥꯒꯤ ꯅꯠꯇꯤꯌꯦ꯫ ꯑꯝꯇ ꯆꯠꯃꯤꯟꯅꯔꯨꯁꯦꯕ ꯀꯣ꯫" "ꯍꯣꯏ ꯃꯤ ꯅꯪꯕꯣ꯫" ꯑꯁꯨꯝꯅ ꯅꯨꯡꯊꯤꯜꯒꯤ ꯃꯇꯝꯅꯤ꯫ ꯃꯦꯂꯩ ꯑꯃꯗꯤ ꯃꯥꯟꯕꯤ ꯑꯅꯤꯗꯨ ꯐꯥꯏꯔꯦꯟ ꯍꯣꯏꯗ ꯂꯥꯛꯑꯝꯃꯤ꯫ ꯑꯅꯤꯗꯨ ꯍꯦꯛ ꯆꯪꯁꯤꯟꯕꯗꯤ ꯉꯝꯗꯦ, ꯊꯣꯡꯒꯥꯜ ꯃꯄꯥ ꯑꯗꯨꯗ ꯏꯟꯅꯗꯨꯅ ꯂꯩ꯫ "ꯏꯇꯥ, ꯅꯪ ꯍꯥꯟꯅ ꯆꯪꯉꯣꯕ꯫" "ꯑꯁ, ꯅꯣꯏ ꯅꯌꯨꯝ ꯅꯠꯇ꯭ꯔꯣ? ꯅꯪ ꯍꯥꯟꯅ ꯀꯣꯛ ꯆꯪꯉꯣ, ꯀꯩꯗꯧꯔꯒꯦ?" "ꯑꯩ ꯏꯀꯥꯏ ꯇꯧꯕꯅꯦꯕ, ꯀꯣꯛ ꯆꯪꯉꯣꯕ꯫ ꯁ꯭ꯋꯥꯏꯗ ꯁꯨꯝ ꯏꯟꯅꯗꯅ ꯂꯩꯔꯗꯤ ꯃꯤꯅ ꯎꯔꯗꯤ ꯀꯩꯅꯣꯝ ꯈꯜꯂꯅꯦꯕ꯫" ꯑꯅꯤꯗꯨꯅ ꯏꯟꯅꯗꯨꯅ ꯂꯩꯔꯤꯕꯗꯣ ꯏꯪꯈꯣꯜ ꯁꯨꯔꯝꯕ ꯀꯕꯣꯛꯂꯩꯅ ꯎꯔꯗꯨꯅ ꯀꯧꯁꯤꯜꯂꯛꯏ꯫ "ꯍꯩꯃꯥ, ꯃꯦꯂꯩ, ꯅꯣꯏ ꯂꯥꯛꯏꯔꯣ?" "ꯍꯣꯏ ꯏꯃꯥ꯫" "ꯆꯪꯉꯛꯑꯣ, ꯆꯪꯉꯛꯑꯣ꯫ ꯑꯗꯨꯋꯥꯏꯗ ꯀꯩꯒꯤ ꯂꯦꯞꯇꯅ ꯂꯩꯔꯤꯕꯅꯣ? ꯀꯣꯛ ꯆꯪꯉꯛꯄ ꯀꯩꯗꯧꯒꯦ ꯅꯣꯏꯅꯤꯕꯣ? ꯁꯦ, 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 ꯐꯤꯗꯥꯁꯤꯗ ꯐꯝꯃꯨꯁꯦ꯫" "ꯍꯣꯏ ꯏꯃꯥ꯫ ꯑꯗꯣ ꯏꯃꯥꯕꯨ ꯏꯁꯥ ꯈꯔ ꯅꯨꯡꯉꯥꯏꯔꯕꯣ?" "ꯍꯥꯟꯅꯒ ꯍꯥꯏꯔꯨꯔꯒꯗꯤ ꯏꯃꯥꯁꯦ ꯍꯛꯆꯥꯡꯁꯦ ꯈꯔꯗꯤ ꯅꯨꯡꯉꯥꯏꯔꯦ꯫ ꯍꯧꯖꯤꯛꯁꯨ ꯏꯪꯈꯣꯜ ꯁꯨꯔꯝꯕꯅꯤ ꯏꯃꯥꯁꯦ, ꯍꯋꯥꯏ ꯆꯦꯡꯋꯥꯏ ꯈꯔ ꯊꯥꯖꯅꯕ ꯍꯥꯏꯗꯅ꯫ ꯑꯗꯣ ꯅꯣꯏꯅꯤꯕꯨ ꯆꯨꯝꯅ ꯁꯨꯝ ꯂꯥꯛꯄ꯭ꯔꯣ ꯏꯃꯥꯒꯤꯁꯤꯗ?" "ꯏꯅꯦ, ꯑꯩꯈꯣꯏ ꯃꯦꯂꯩꯅ ꯏꯅꯦꯒꯤ ꯀꯔꯤꯅꯣ ꯑꯆꯥ ꯑꯊꯛ ꯈꯔ ꯊꯤꯜꯂꯨꯁꯦ ꯍꯥꯏꯗꯅ ꯂꯥꯛꯏꯕꯅꯤ꯫" "ꯏꯍꯦ, ꯀꯔꯤꯒꯤ ꯊꯤꯜꯂꯛꯏꯅꯣꯅꯦ? ꯑꯔꯦꯝꯕꯗ ꯁꯦꯜ ꯇꯤꯡꯅꯕ꯫" "ꯑꯩꯅ ꯁꯨꯝ ꯏꯃꯥ ꯄꯤꯖꯅꯤꯡꯗꯨꯅ ꯄꯨꯔꯛꯄꯅꯤꯗ, ꯁꯦ ꯏꯃꯥ꯫" "ꯏꯃꯥ ꯏꯕꯦꯝꯃ, ꯁꯤꯗꯤ ꯑꯣꯟꯊꯣꯛꯅ ꯌꯥꯝꯈ꯭ꯔꯦꯗ꯫" "ꯍꯩ ꯔꯥꯁꯨ ꯌꯥꯎꯕꯅꯤ ꯏꯃꯥ꯫ ꯑꯗꯣ ꯏꯃꯥ ꯆꯥ ꯂꯣꯜꯂꯛꯀꯦ, ꯆꯥꯒ ꯊꯛꯈꯤꯁꯤ꯫" "ꯂꯣꯜꯂꯨꯔꯅꯨ ꯏꯃꯥ, ꯑꯩꯈꯣꯏꯁꯦ ꯀꯩꯊꯦꯜ ꯃꯆꯥ ꯐꯥꯎꯕꯗꯪꯁꯨ ꯌꯧꯔꯨꯒꯦ ꯇꯧꯕꯅꯦ꯫ ꯀꯣꯟꯅ ꯑꯃꯨꯛ ꯐꯖꯅ ꯊꯛꯑꯒꯦ꯫" "ꯐꯔꯦ ꯐꯔꯦ, ꯑꯗꯨꯗꯤ ꯅꯣꯡꯃ ꯍꯦꯛ ꯂꯥꯛꯑꯣ, ꯏꯃꯥꯒ ꯆꯥꯛ ꯆꯥꯁꯤ꯫" "ꯍꯣꯏ ꯏꯃꯥ, ꯑꯗꯨꯗꯤ ꯑꯩꯈꯣꯏ ꯆꯠꯂꯨꯈꯤꯒꯦꯀꯣ꯫" ꯑꯁꯨꯝꯅ ꯑꯅꯤꯗꯨ ꯆꯠꯈ꯭ꯔꯦ꯫ ꯁꯣꯝꯗꯅ ꯐꯥꯏꯔꯦꯟꯅ ꯊꯕꯛ ꯁꯨꯕ ꯈꯨꯜ ꯑꯗꯨꯗꯅꯤ꯫ ꯈꯨꯜꯗꯣ ꯈꯔ ꯂꯥꯞꯅꯕ ꯑꯣꯏꯕꯅ ꯆꯠꯊꯣꯛ ꯆꯠꯁꯤꯟ ꯐꯔꯛ ꯇꯥꯕꯒꯤ ꯃꯈꯣꯏꯅ ꯊꯕꯛ ꯁꯨꯐꯝ ꯑꯗꯨꯗ ꯁꯪꯇꯞ ꯃꯆꯥ ꯑꯃ ꯁꯥꯗꯨꯅ ꯃꯈꯣꯏ ꯈꯔ ꯂꯩꯕꯅꯤ꯫ ꯃꯈꯣꯏ ꯌꯨꯝ ꯁꯥꯕ ꯌꯥꯎꯕꯅꯤ꯫ ꯃꯈꯣꯏꯅ ꯌꯨꯝ ꯁꯥꯔꯤꯕ ꯅꯥꯀꯟꯒꯤ ꯌꯨꯝ ꯑꯗꯨꯗꯅꯤ꯫ ꯊꯥꯁꯅꯥ ꯍꯀꯥꯝꯗꯨ ꯋꯥ ꯋꯥ ꯆꯟꯗꯨꯅ ꯍꯧꯒꯠꯂꯛꯏ꯫ "ꯍꯧꯔꯛꯑꯗꯧꯅꯦ ꯑꯃꯨꯛ꯫ ꯃꯤꯅ ꯅꯨꯡꯉꯥꯏꯅ ꯇꯨꯝꯂꯤꯉꯩꯁꯤꯗꯅꯦ, ꯀꯣꯛ ꯀꯥ ꯀꯣꯛ ꯀꯥ, ꯇꯥꯅꯤꯡꯗꯕꯅ ꯑꯩꯗꯤ꯫ ꯇꯨꯝꯕꯒ ꯂꯣꯏ ꯀꯥꯏꯔꯦꯕ꯫ ꯀꯔꯝꯕ ꯑꯉꯥꯎ ꯑꯐꯩꯅꯣ ꯍꯥꯏꯕꯅꯤꯗ꯫ ꯑꯌꯨꯛꯁꯤꯗ ꯃꯤꯅ ꯇꯨꯝꯅ ꯍꯤꯞꯅꯔꯤꯀꯥꯁꯦ ꯈꯪꯗꯈꯩ ꯊꯕꯛ ꯌꯥꯝ ꯐꯔꯤꯁꯤꯕꯨ꯫" ꯊꯥꯁꯅꯥꯅ ꯉꯥꯡꯉꯤꯕꯗꯣ ꯇꯥꯅꯤꯡꯗ꯭ꯔꯗꯨꯅ ꯃꯃꯥ ꯏꯕꯦꯆꯥꯅ ꯑꯁꯨꯝꯅ ꯍꯥꯏꯔꯛꯏ꯫ "ꯍꯩ, ꯇꯥꯅꯤꯡꯗꯦꯀꯣ꯫ ꯅꯨꯃꯤꯠꯅ ꯑꯥ ꯋꯥꯇꯣꯟ ꯌꯧꯔꯀꯥꯟꯁꯤꯗ ꯍꯧꯖꯤꯛꯄꯨ ꯇꯨꯝꯕ ꯀꯥꯏꯅ꯫ ꯅꯪ ꯑꯃ ꯏꯕꯦꯝꯃ ꯆꯩ ꯌꯥꯝ ꯂꯩꯀꯣ꯫ ꯍꯧꯒꯠꯂꯨ ꯌꯥꯔꯦ꯫ ꯑꯗꯨꯋꯥꯏꯗ ꯏꯔꯣꯏ ꯑꯀꯨꯟꯕꯤ ꯁꯥꯗꯅ ꯂꯩꯔꯅꯨ꯫ ꯀꯥꯏꯕꯨ ꯀꯥꯏ ꯍꯥꯏꯕꯅꯤ ꯀꯩꯅꯣ꯫ ꯀꯣꯛ ꯀꯥ ꯀꯣꯛ ꯀꯥ, ꯀꯩꯅꯣ ꯈꯪꯗꯦꯕ, ꯇꯥꯅꯤꯡꯗꯕꯅ꯫ ꯊꯪꯅꯕꯒꯤ ꯈꯨꯔꯥ ꯆꯥꯎꯕꯒꯤ ꯌꯨꯝꯁꯤꯅ ꯀꯔꯝ ꯀꯥꯟꯗ ꯁꯥꯕꯕꯨ ꯂꯣꯏꯗꯣꯏꯅꯣ ꯈꯪꯗꯦ꯫ ꯃꯣꯏꯒꯤ ꯌꯨꯝꯁꯦ ꯍꯦꯛ ꯁꯥꯕ ꯂꯣꯏꯗ꯭ꯔꯤꯉꯩꯗꯤꯅꯦ, ꯑꯩꯁꯦ ꯏꯅꯤꯡꯇꯝꯅ ꯇꯨꯝꯕ ꯐꯪꯗ꯭ꯔꯕꯅꯦ꯫ ꯑꯗꯥꯏꯗ ꯆꯤꯟꯕꯦꯟ ꯐꯕꯤ ꯁꯥꯗꯅ ꯉꯥꯡꯗꯅ ꯂꯩꯔꯅꯨ, ꯇꯥꯅꯤꯡꯗꯦ꯫ ꯑꯗꯨꯏ ꯁꯔꯨꯛ ꯐꯤ ꯑꯃꯣꯠꯄ ꯚꯥꯔꯤ ꯑꯃ ꯂꯩꯕꯅꯤ꯫ ꯑꯗꯨ ꯈꯔꯅꯦ, ꯁꯨꯗꯣꯛ ꯆꯥꯝꯊꯣꯛꯎꯆꯣ꯫ ꯅꯨꯡꯁꯥ ꯊꯣꯛꯂꯛꯏꯉꯩꯁꯤꯗꯅꯦ, ꯀꯪꯍꯧꯅꯕ꯫" "ꯑꯁ, ꯉꯝꯃꯔꯣꯏ꯫ ꯍꯧꯖꯤꯛꯄꯨ ꯀꯥꯏꯗ ꯐꯤ ꯁꯨꯕꯅꯣ? ꯈꯨꯠꯀꯁꯦ ꯂꯣꯏ ꯀꯥꯏꯗꯅ ꯂꯣꯏꯕ ꯇꯥꯔꯦ꯫ ꯑꯗꯨ ꯉꯝꯃꯣꯏ ꯍꯥꯏꯔꯒ ꯆꯥꯛꯁꯦ ꯑꯣꯏꯅ ꯊꯣꯡꯉꯨ ꯂꯥꯛꯑꯣ꯫ ꯐꯤꯗꯣ ꯏꯃꯥ ꯑꯣꯏꯅ ꯁꯨꯔꯒꯦ꯫" "ꯇꯧꯕꯒꯤ ꯇꯧꯕ, ꯏꯃꯥꯅ ꯑꯗꯨꯝ ꯇꯧꯕꯗꯤ ꯀꯩ ꯀꯥꯏꯒꯦ? ꯑꯩ ꯌꯥꯝ ꯇꯜꯂꯤ ꯇꯧꯅꯦ꯫ ꯏꯪꯒ ꯏꯪꯕꯅꯦ꯫" "ꯍꯩ, ꯅꯪ ꯅꯥꯔꯤꯟꯗꯣ ꯌꯥꯝ ꯇꯟꯕ꯭ꯔꯥ ꯍꯥꯏꯕꯨꯅꯦ? ꯅꯌꯥꯡꯂꯦꯟꯁꯤꯗꯅꯦ ꯃꯩꯍꯨꯝ ꯆꯩꯁꯤꯅ ꯀꯟꯗꯔꯛꯀꯅꯤ ꯍꯦ꯫" ꯊꯥꯁꯅꯥ ꯃꯃꯥꯅ ꯍꯥꯏꯔꯤꯀꯥꯗꯣ ꯇꯥꯗꯦ꯫ ꯃꯥꯅ ꯊꯣꯛꯄ ꯑꯃ ꯇꯧꯗꯨꯅ ꯁꯨꯃꯥꯡ ꯑꯗꯨꯗ ꯊꯣꯛꯇꯨꯅ ꯐꯛ ꯊꯥꯔꯒ ꯅꯨꯡꯁꯥ ꯌꯥꯏꯗꯨꯅ ꯂꯩꯔꯤ꯫ ꯊꯥꯁꯅꯥ ꯃꯃꯥꯏꯗꯨ ꯑꯋꯥꯡ ꯑꯣꯟꯗꯨꯅ ꯅꯨꯡꯁꯥ ꯌꯥꯏꯔꯤ꯫ ꯑꯗꯨꯝꯅ ꯂꯩꯔꯤꯉꯩ ꯊꯪꯅꯕꯗ ꯐꯥꯏꯔꯦꯟ ꯍꯣꯏꯅ ꯌꯨꯝ ꯁꯥꯔꯤꯕꯗꯨ ꯍꯦꯛ ꯎꯔꯨꯏ꯫ ꯊꯥꯁꯅꯥ ꯃꯄꯨꯛꯅꯤꯡꯗ ꯈꯟꯖꯩ, "ꯃꯣꯏꯒꯤ ꯌꯨꯝ ꯁꯥꯕ ꯌꯥꯎꯔꯤꯕ ꯅꯨꯄꯥꯁꯤꯃꯗꯤ ꯃꯁꯛꯁꯦ ꯐꯖꯩꯅꯦ꯫ ꯋꯥꯡ ꯆꯥꯎꯔꯒ ꯆꯨꯡ ꯐꯤꯔꯥꯟꯅ ꯃꯔꯣꯜ ꯑꯃ ꯆꯥꯔꯤꯕ꯫ ꯃꯁꯤꯗꯤ ꯑꯩ ꯍꯦꯛꯇ ꯃꯤꯆꯤ ꯈꯠꯆꯟꯒꯦꯀꯣ꯫ ꯇꯦꯡ! ꯈꯪꯕ꯭ꯔꯥ?" ꯁꯣꯝꯗꯅ ꯐꯩꯔꯦꯟ ꯑꯃꯗꯤ ꯁꯥꯃꯨ ꯊꯥꯁꯅꯥꯒꯤ ꯃꯇꯧ ꯑꯗꯨꯗ ꯑꯁꯨꯝꯅ ꯍꯥꯏꯅꯔꯤ꯫ ꯁꯥꯃꯨꯅ, "ꯏꯇꯥꯎ, ꯑꯁꯣꯝ ꯃꯈꯥ ꯊꯪꯕꯒꯤ ꯁꯨꯃꯥꯡꯗ ꯂꯩꯁꯥꯕꯤ ꯃꯆꯥ ꯑꯃ ꯐꯝꯃꯤꯁꯦ ꯌꯦꯡꯉꯨꯅꯦ ꯑꯝꯇ꯫ ꯇꯨ, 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 ꯃꯤꯠꯆꯤꯒ ꯈꯠꯆꯜꯂꯛꯏ꯫ ꯑꯩꯈꯣꯏꯗ ꯃꯤꯠꯆꯤꯒ ꯈꯠꯆꯜꯂꯛꯑꯦ ꯍꯥꯏꯕ꯫ ꯃꯥꯒꯤꯁꯦ ꯄꯨꯔꯥ ꯃꯑꯣꯡ ꯑꯃꯅꯤꯀꯣ꯫" ꯐꯩꯔꯦꯟꯅ, "ꯍꯣꯏꯅꯦ, ꯃꯥꯒꯤꯁꯤꯗꯤ ꯄꯨꯔꯥ ꯃꯑꯣꯡ ꯑꯃꯅꯤꯅꯦ꯫ ꯃꯥꯒꯤꯁꯦ ꯑꯩꯉꯣꯟꯗ ꯑꯣꯏꯔꯝꯗꯅꯀꯣ꯫ ꯇꯧꯔꯤꯁꯦ, ꯇꯧꯔꯤꯁꯦ ꯌꯦꯡꯉꯨꯀꯣ꯫ ꯃꯁꯤꯗꯤ ꯑꯩꯁꯨ ꯃꯤꯠꯆꯤ ꯈꯠꯆꯤꯟꯒꯦꯀꯣ꯫ ꯇꯦꯡ!" ꯁꯣꯝꯗꯁꯨ ꯊꯥꯁꯅꯥꯅ, "ꯑꯁ, ꯑꯩꯅ ꯃꯤꯠꯆꯤ ꯈꯠꯄꯅ ꯑꯃꯗ ꯈꯠꯂꯒ ꯌꯦꯡꯍꯟꯅꯤꯡꯕ ꯃꯥꯅꯗꯤ ꯁꯨꯡꯌꯦꯡ ꯌꯦꯡꯉꯛꯇꯦ꯫ ꯑꯗꯨꯒ ꯃꯥꯒꯤ ꯅꯥꯀꯟꯗꯒꯤ ꯅꯨꯄꯥꯁꯤꯅ ꯃꯤꯠꯆꯤꯒꯁꯨ ꯈꯠꯂꯛꯏ꯫ ꯇꯧꯔꯤꯁꯤ ꯌꯦꯡꯉꯨꯀꯣ꯫ ꯍꯨꯏꯅ ꯃꯌꯥ ꯍꯤꯒꯠꯄꯗꯣ ꯍꯦꯛ ꯃꯥꯟꯒꯩ ꯃꯁꯛ ꯁꯛꯇꯥꯁꯤꯒ꯫ ꯑꯩꯅ ꯃꯤꯠꯆꯤ ꯈꯠꯂꯤꯁꯦ ꯃꯉꯣꯟꯗ ꯈꯠꯄꯗꯧꯅ ꯃꯥꯁꯨ ꯃꯤꯠꯆꯤ ꯈꯠꯆꯤꯜꯂꯛꯄꯤꯒ ꯇꯧꯋꯦ꯫ ꯍ!" ꯃꯇꯥꯡ ꯑꯗꯨꯗ ꯃꯃꯥ ꯏꯕꯦꯆꯥ ꯏꯃꯨꯡꯗꯒꯤ ꯌꯥꯛ ꯌꯥꯛ ꯂꯥꯎꯕ ꯈꯣꯟꯖꯦꯜꯗꯨꯅ ꯂꯥꯛꯊꯔꯛꯏ꯫ "ꯍꯩ ꯊꯥꯁꯅꯥ! ꯅꯪ ꯀꯩꯗꯧꯔꯤꯒꯦ ꯑꯗꯨꯗ ꯍꯧꯖꯤꯛꯐꯥꯎ? ꯑꯩꯅ ꯅꯪꯉꯣꯟꯗ ꯀꯔꯤ ꯇꯧ ꯍꯥꯏꯈꯤꯒꯦ? ꯌꯥꯍꯧꯅ ꯅꯨꯃꯤꯠꯅ ꯃꯌꯨꯝ ꯆꯪꯉꯝꯗꯥꯏ ꯑꯗꯨꯗ ꯍꯧꯒꯠꯂꯛꯑꯒ ꯍꯧꯖꯤꯛꯇ ꯑꯃꯨꯛ ꯁꯨꯃꯥꯡꯗ ꯅꯨꯡꯁꯥꯒ ꯌꯥꯏꯔꯗꯅ꯫ ꯑꯩꯅ ꯐꯨꯗꯔꯛꯇ꯭ꯔꯤꯉꯩꯗꯅꯦ ꯏꯃꯨꯡꯒꯤ ꯊꯕꯛꯁꯤꯡꯁꯦ ꯌꯥꯝ ꯊꯨꯅ ꯂꯣꯏꯁꯤꯜꯂꯨ ꯂꯥꯎꯀꯣ꯫ ꯑꯁ, ꯑꯩꯈꯣꯏ ꯃꯥꯁꯤꯗꯤꯕ, ꯃꯤꯅ ꯁꯣꯝꯗ ꯅꯨꯄꯥ ꯃꯁꯛ ꯐꯖꯕ ꯑꯝꯇ ꯏꯔꯥꯡ ꯍꯧꯖꯤꯟꯒꯦ ꯇꯧꯔꯤꯉꯩꯁꯤꯗ ꯃꯇꯥꯡꯗꯤꯕ ꯏꯕꯦꯆꯥ ꯍꯥꯏꯁꯤꯅꯤ꯫ ꯍꯥꯏ, ꯂꯥꯛꯇ꯭ꯔꯤꯕ? ꯀꯩꯗꯧꯔꯤꯒꯦ ꯅꯪ ꯑꯗꯨꯗ? ꯍꯣꯏ ꯍꯦ, ꯂꯥꯛꯑꯦ꯫ ꯀꯔꯤꯅꯣ ꯈꯪꯗꯦ, ꯈꯣꯟꯖꯦꯜꯗꯨꯅ ꯈꯔ ꯅꯨꯡꯁꯤꯔꯗꯤ ꯐꯩꯌꯦ꯫ ꯀ꯭ꯋꯥꯛꯅ ꯈꯣꯡꯕ ꯍꯦꯛ ꯃꯥꯜꯂꯗꯅ ꯁꯨꯝ ꯀꯣꯏꯀꯧ ꯀꯣꯏꯀꯧ ꯀꯧꯏꯃꯦ꯫" ꯁꯣꯝꯗꯁꯨ ꯁꯥꯃꯨꯅ, "ꯑꯦ, ꯆꯪꯈ꯭ꯔꯦꯅꯦ꯫ ꯌꯥꯝꯅꯕꯨ ꯅꯨꯡꯉꯥꯏꯔꯤ ꯑꯩꯗꯤ ꯃꯁꯤꯒꯤ ꯂꯩꯁꯥꯕꯤ ꯃꯆꯥꯁꯦ꯫ ꯌꯥꯔꯦ ꯅꯪꯕꯨꯁꯨ, ꯊꯕꯛ ꯁꯨꯔꯤꯗꯨ ꯑꯗꯨꯝ ꯁꯨꯒꯦꯗꯤ ꯍꯥꯏꯗꯗꯅ ꯃꯌꯥꯁꯤ ꯏ ꯍꯤꯒꯠꯈꯩ ꯁꯨꯝ ꯇꯧꯔ ꯂꯩ꯫ ꯏꯁ, ꯈꯪꯖꯔꯦ ꯏꯕꯨꯡꯉꯣ, ꯅꯪꯁꯨ ꯂꯩꯁꯥꯕꯤ ꯃꯆꯥꯁꯤꯗ ꯉꯁꯥꯏꯗꯒꯤ ꯅꯣꯛꯐꯦꯠ ꯅꯣꯛꯐꯦꯠ ꯇꯧꯔꯒ ꯁꯨꯝ ꯌꯦꯡ ꯂꯩꯗꯣ ꯑꯩ ꯈꯪꯉꯤꯀꯣ꯫ ꯇꯥꯅꯤꯡꯗ꯭ꯔꯦꯍꯦ꯫ ꯑꯗꯨꯏ ꯁꯔꯨꯛꯄꯨꯗꯤ ꯊꯕꯛꯁꯤ ꯑꯗꯨꯝ ꯂꯣꯏꯁꯤꯟꯅꯕ ꯇꯧꯁꯤ꯫" ꯑꯁꯨꯝꯅ ꯅꯨꯃꯤꯠ ꯑꯗꯨꯁꯨ ꯍꯧꯈꯤ꯫ ꯅꯨꯃꯤꯠ ꯑꯁꯤꯗꯒꯤ ꯊꯥꯁꯅꯥ ꯐꯥꯏꯔꯦꯟꯕꯨ ꯄꯥꯝꯖꯕ ꯄꯣꯛꯑꯝꯃꯤ꯫ ꯅꯨꯃꯤꯠ ꯆꯨꯞꯄꯒꯤ ꯃꯀꯦ ꯁꯦꯝꯗꯨꯅ ꯐꯥꯏꯔꯦꯟ ꯍꯣꯏꯒꯤ ꯊꯕꯛ ꯁꯨꯕ ꯃꯅꯥꯛꯇꯗ ꯂꯩꯔꯝꯃꯤ꯫ ꯑꯁꯨꯝꯅ ꯅꯨꯃꯤꯠ ꯈꯔꯁꯨ ꯍꯧꯖꯤꯟꯈꯤ꯫ ꯅꯣꯡꯃꯒꯤ ꯅꯨꯃꯤꯠꯅꯤ꯫ ꯀꯕꯣꯛꯂꯩ ꯉꯥꯍꯧ ꯉꯥꯍꯧ ꯀꯩꯊꯦꯜ ꯃꯆꯥ ꯂꯩꯔꯤꯕ ꯑꯗꯨꯗ ꯂꯥꯛꯇꯨꯅ ꯍꯦꯟꯖꯥꯡ ꯃꯅꯥ ꯃꯁꯤꯡ ꯈꯔ ꯌꯦꯡꯉꯤ꯫ ꯄꯣꯠꯐꯝ ꯑꯃꯗ ꯆꯪꯁꯤꯟꯗꯨꯅ, "ꯏꯕꯦꯝꯃ, ꯅꯪꯒꯤ ꯉꯥ ꯑꯌꯥꯏꯕꯁꯤꯗꯤ ꯀꯌꯥꯅꯣ?" "ꯏꯅꯦꯅ ꯂꯧꯒꯦ ꯍꯥꯏꯔꯒꯅ ꯂꯨꯄꯥ 2.5 ꯍꯦꯛ ꯄꯤꯕꯤꯔꯝꯃꯣ꯫ ꯌꯥꯝꯅꯁꯨ ꯍꯥꯎꯕꯅꯦ ꯉꯥꯗꯣ꯫" "ꯂꯨꯄꯥ 2.5 ꯍꯥꯏꯕ?" "ꯍꯣꯏ, ꯏꯅꯦ꯫" ꯂꯨꯄꯥ 1ꯒꯤꯗꯤ ꯆꯣꯏꯅ ꯇꯝ ꯌꯥꯕ꯭ꯔꯣ ꯏꯕꯦꯝꯃ? ꯏꯕꯦꯝꯃꯒꯤꯁꯤꯕꯣ? ꯏꯅꯦ, ꯑꯗꯨꯗꯤ ꯅꯨꯡꯉꯥꯏꯗꯧ ꯃꯥꯟꯗ꯭ꯔꯦꯕꯣ꯫ ꯁꯤꯗ ꯑꯃꯨꯛ ꯆꯣꯏꯅ ꯇꯝꯃꯗꯤ ꯑꯩ ꯁꯦꯜ ꯃꯥꯡꯉꯅꯤ꯫" ꯃꯇꯥꯡ ꯑꯗꯨꯗ ꯃꯦꯂꯩꯅ, "ꯏꯃꯥ, ꯀꯩꯊꯦꯜꯗ ꯂꯥꯛꯑꯝꯃꯤꯔꯣ?" "ꯍꯩꯃꯥ, ꯃꯦꯂꯩ, ꯏꯆꯥ ꯑꯣꯏꯔꯦ꯫ ꯏꯃꯥꯁꯦ ꯀꯔꯤ ꯀꯔꯤꯅꯣ ꯁꯨꯝ ꯌꯦꯡꯉꯝꯕꯅꯤ꯫ ꯅꯪꯗꯤ ꯀꯗꯥꯏ ꯆꯠꯂꯨꯔꯤꯅꯣ?" "ꯏꯃꯥ, ꯑꯩꯁꯨ ꯊꯪꯅꯕꯒꯤ ꯏꯅꯝꯃ ꯑꯃꯒ ꯍꯤꯟꯖꯥꯡ ꯃꯅꯥꯁꯤꯡ ꯌꯦꯡꯕ ꯂꯥꯛꯑꯝꯕꯅꯤ꯫ ꯑꯗ ꯏꯃꯥ ꯃꯥꯜꯂꯦꯅ ꯆꯪꯉꯛꯄꯅꯤ꯫ ꯑꯗꯣ ꯂꯩꯔꯕꯣ ꯏꯃꯥꯅ ꯂꯩꯅꯤ ꯍꯥꯏꯕꯗꯣ?" "ꯉꯥ ꯑꯌꯥꯏꯕꯁꯦ ꯁꯨꯝ ꯌꯦꯡꯉꯝꯕꯅꯤꯗ ꯏꯃꯥꯁꯦ꯫" ꯃꯦꯂꯩ ꯄꯣꯠꯐꯝ ꯐꯝꯕꯤ ꯑꯗꯨꯗ ꯑꯃꯨꯛ ꯑꯣꯟꯁꯤꯟꯗꯨꯅ, "ꯏꯅꯦ, ꯉꯥ ꯑꯌꯥꯏꯕꯁꯦ ꯀꯌꯥꯒꯤ ꯃꯐꯝꯅꯣ? ꯌꯣꯝꯕꯤꯔꯛꯑꯣ꯫" "ꯏꯕꯦꯝꯃ, ꯂꯨꯄꯥ 2.5 ꯈꯛꯇꯅꯤ, ꯂꯧꯔꯣ꯫" "ꯍꯣꯏ, ꯍꯣꯏ, ꯌꯣꯝꯕꯤꯔꯛꯑꯣ꯫" "ꯏꯕꯦꯝꯃ ꯃꯦꯂꯩ, ꯌꯥꯔꯅꯤꯅꯦ ꯅꯪꯕꯣ꯫ ꯏꯃꯥ ꯑꯗꯨꯝ ꯂꯩꯖꯍꯧꯔꯒꯦ꯫" "ꯌꯥꯗꯦ, ꯌꯥꯗꯦ ꯏꯃꯥ, ꯑꯩ ꯑꯗꯨꯝ ꯂꯩꯔꯝꯃꯒꯦ꯫ ꯏꯅꯦ, ꯁꯦꯜꯗꯣ ꯁꯤꯗ ꯂꯩꯔꯦ꯫" "ꯏꯕꯦꯝꯃ, ꯏꯃꯥꯗꯤ ꯏꯀꯥꯏꯕ ꯑꯃ ꯑꯗꯨꯝ ꯌꯥꯎꯔꯦꯗ꯫ ꯏꯃꯥꯁꯤꯗꯤ ꯑꯩꯕꯨ ꯃꯤꯇꯣꯞ ꯇꯧꯅ ꯑꯩꯉꯣꯟꯗꯕꯨ ꯏꯀꯥꯏ ꯀꯥꯏꯅ꯫" ꯃꯣꯏ ꯑꯅꯤꯅ ꯋꯥꯔꯤ ꯁꯥꯟꯅꯔꯤꯉꯩꯗ ꯃꯦꯂꯩꯒ ꯂꯥꯛꯃꯤꯟꯅꯕ ꯑꯌꯤꯡꯕꯤꯅ, "ꯃꯦꯂꯩ, ꯏꯅꯝꯃꯗꯤ ꯄꯣꯠꯆꯩ ꯂꯩꯕ ꯂꯣꯏꯔꯦ, ꯆꯠꯂꯁꯤꯔꯥ?" "ꯍꯣꯏ ꯏꯅꯝꯃ꯫" "ꯏꯃꯥ, ꯑꯗꯨꯗꯤ ꯑꯩ ꯑꯃꯨꯛ ꯆꯠꯂꯨꯈꯤꯒꯦꯀꯣ꯫" "ꯍꯣꯏ, ꯍꯣꯏ, ꯏꯃꯥꯁꯨ ꯆꯠꯂꯗꯧꯅꯤ꯫" ꯑꯁꯨꯝꯅ ꯀꯕꯣꯛꯂꯩꯁꯨ ꯆꯠꯈ꯭ꯔꯦ꯫ ꯁꯣꯝꯗ ꯂꯝꯕꯤꯗꯅꯤ ꯑꯌꯤꯡꯕꯤ ꯑꯃꯗꯤ ꯃꯦꯂꯩ ꯑꯅꯤꯗꯨ ꯆꯠꯅ ꯆꯠꯅ ꯋꯥꯔꯤ ꯁꯥꯟꯅꯔꯤ꯫ "ꯃꯦꯂꯩ, ꯍꯧꯖꯤꯛꯀꯤꯗꯣ ꯅꯪꯒ ꯈꯪꯅꯩ ꯍꯥꯏꯕ ꯐꯥꯏꯔꯦꯟꯗꯨꯒꯤ ꯃꯃꯥꯔꯣ?" "ꯍꯣꯏ, ꯃꯥꯅꯤ ꯏꯅꯝꯃ꯫" "ꯍꯣ, ꯑꯩꯁꯨ ꯃꯥꯜꯂꯦꯕ꯫ ꯑꯗꯣ ꯅꯣꯏ ꯐꯥꯏꯔꯦꯟꯗꯣ ꯑꯇꯣꯞꯄ ꯈꯨꯟꯗ ꯊꯕꯛ ꯁꯨꯕꯒꯤ ꯂꯩꯈꯤ ꯍꯥꯏꯕꯗꯣ ꯀꯔꯝ ꯀꯥꯟꯗ ꯍꯜꯂꯛꯅꯤ ꯍꯥꯏꯒꯦ?" "ꯀꯔꯝ ꯀꯥꯟꯗ ꯍꯜꯂꯛꯀꯗꯕꯅꯣ ꯍꯥꯏꯕꯗꯤ ꯈꯪꯗꯤꯌꯦ꯫ ꯊꯥ 3ꯃꯨꯛ ꯁꯨꯅꯤ ꯍꯥꯏꯔꯝꯕꯅꯤ꯫ ꯃꯔꯛ ꯃꯔꯛꯇꯁꯨ ꯌꯨꯝꯗ ꯂꯥꯛꯀꯅꯤ ꯍꯥꯏꯕꯅꯤ꯫" "ꯅꯪꯅ ꯁꯤꯗ ꯃꯥ ꯉꯥꯏꯗꯅ ꯂꯩꯔꯒ ꯃꯥꯅ ꯑꯥꯗ ꯃꯣꯏꯒꯤ ꯈꯨꯟꯗꯨꯗ ꯅꯨꯄꯤ ꯑꯇꯣꯞꯄ ꯃꯔꯥꯏꯅ ꯀꯣꯏꯖꯔꯝꯅꯤꯀꯣ꯫" "ꯀꯣꯏꯔꯝꯃꯣꯏꯗ ꯏꯅꯝꯃ, ꯑꯩ ꯇꯥ ꯐꯥꯏꯔꯦꯟꯒꯤ ꯄꯨꯛꯆꯦꯜ ꯈꯪꯉꯤ, ꯑꯗꯨꯝꯅ ꯀꯩꯁꯨ ꯇꯧꯔꯣꯏ꯫" "ꯑꯗꯨ ꯑꯣꯏꯔꯗꯤ ꯐꯩꯌꯦ꯫ ꯏꯅꯝꯃꯅ ꯍꯥꯏꯗꯧꯗꯤ, ꯏꯕꯦꯝꯃ, ꯅꯪ ꯄꯪꯒꯅꯨ ꯍꯥꯏꯔꯤꯕꯁꯤꯅꯤ꯫ ꯅꯪꯅ ꯁꯤꯗ ꯆꯨꯝꯅ ꯂꯩꯔꯤꯉꯩ ꯃꯤꯅ ꯅꯔꯣꯟꯗ ꯇꯧ ꯂꯩꯔꯝꯃꯗꯤ ꯀꯅꯥꯅ ꯈꯪꯕ?" ꯏꯅꯝꯃꯁꯤꯗꯤ꯫ ꯉꯁꯤꯁꯨ ꯊꯥꯁꯅꯥ ꯑꯔꯩꯕ ꯃꯈꯩ ꯀꯦꯁꯟꯗꯨꯅ ꯃꯈꯨꯠꯇ ꯍꯩ ꯈꯔ ꯄꯨꯗꯨꯅ ꯐꯥꯏꯔꯦꯟ ꯍꯣꯏꯒꯤ ꯊꯕꯛ ꯁꯨꯐꯝ ꯃꯅꯥꯛꯇ ꯂꯥꯛꯑꯝꯃꯤ꯫ ꯑꯁꯨꯝꯅ ꯅꯨꯡꯇꯤꯒꯤ ꯊꯦꯡꯅꯔꯕꯅꯤꯅ ꯁꯛ ꯈꯪꯅꯕ ꯍꯥꯏꯗꯨ ꯑꯣꯏꯔꯝꯃꯤ꯫ ꯊꯥꯁꯅꯥꯅ, "ꯌꯥ!" ꯐꯥꯏꯔꯦꯟ ꯑꯃꯗꯤ ꯁꯥꯃꯨ ꯏꯈꯪ ꯈꯪꯅ ꯁꯥꯃꯨꯅ, "ꯑꯣ ꯏꯃꯥ, ꯈꯪꯉꯦꯍꯦ! ꯃꯁꯤꯗꯤ ꯄꯨꯔꯥ ꯕꯦꯔꯥꯒꯤ ꯅꯨꯄꯤꯅꯤꯅꯦ꯫ ꯏꯁ, ꯅꯪꯉꯣꯟꯗ ꯅꯠꯇꯦ ꯀꯩꯁꯨ꯫ ꯇꯥ ꯐꯩꯔꯦꯟ, ꯀꯩꯗꯧꯔꯤꯅꯣ? ꯑꯩꯕꯨꯔꯣ? ꯁꯨꯝ ꯂꯩꯔꯝꯕꯅꯤꯗ꯫ ꯑꯗꯣ ꯇꯥ ꯐꯩꯔꯦꯟ, ꯅꯪꯗꯣ ꯑꯩꯈꯣꯏ ꯈꯨꯜꯁꯤꯗ ꯀꯌꯥꯝ ꯀꯨꯏꯅ ꯂꯩꯈꯤꯗꯣꯏꯅꯣ? ꯊꯕꯛ ꯂꯣꯏꯗ꯭ꯔꯤ ꯐꯥꯎꯗꯤ ꯂꯩꯔꯅꯤ꯫ ꯊꯥ 2-3ꯃꯨꯛꯇꯤ ꯂꯩꯈꯤꯕ ꯌꯥꯏ꯫ ꯁꯥꯃꯨꯅ, ꯀꯔꯤꯒꯤꯅꯣ ꯊꯥꯁꯤꯅ ꯅꯪꯅ ꯑꯗꯨꯛ ꯃꯨꯟꯅ ꯍꯪꯉꯤꯗꯨꯅ? ꯅꯊꯧ ꯂꯩꯕ꯭ꯔꯣ ꯅꯪꯒꯤ? ꯅꯪ ꯀꯜꯂꯛꯄ꯭ꯔꯣ? ꯑꯗꯣ ꯇꯥ ꯐꯩꯔꯦꯟ, ꯍꯌꯦꯡ ꯅꯨꯡꯊꯤꯜꯗꯣ ꯑꯩꯈꯣꯏꯒꯤ ꯈꯨꯟꯗ ꯁꯤꯡꯖꯨ ꯄꯣꯠꯐꯝ ꯑꯍꯥꯎꯕ ꯑꯃ ꯂꯩꯌꯦ꯫ ꯑꯗꯨꯗ ꯁꯤꯡꯖꯨ ꯆꯥꯕ ꯆꯠꯂꯨꯁꯤꯗꯅ꯫ ꯌꯥꯗꯦ ꯀꯥꯏꯅ ꯍꯥꯏꯔꯛꯄ ꯌꯥꯔꯣꯏꯀꯣ꯫ ꯁꯥꯃꯨꯅ, ꯏꯇꯥꯎ, ꯃꯤ ꯑꯉꯥꯡ ꯂꯩꯁꯥꯕꯤꯁꯤꯅ ꯏꯀꯥꯏ ꯏꯀꯥꯏ ꯍꯥꯏꯕꯅꯤ꯫ ꯈꯔ ꯀꯣꯛ ꯌꯥꯕꯤꯔꯣ ꯀꯩꯗꯧꯒꯦ? ꯆꯠꯂꯨꯁꯤꯀꯣ ꯇꯥ ꯐꯩꯔꯦꯟ, ꯆꯠꯂꯨꯁꯦꯕ꯫ ꯍꯣꯏꯁꯦ, ꯃꯑꯣꯡ ꯌꯦꯡꯁꯤ꯫ ꯃꯑꯣꯡ ꯌꯦꯡꯕꯒ ꯌꯥꯔꯣꯏ, ꯆꯠꯂꯨꯁꯤ ꯍꯥꯏꯔꯤꯕꯁꯤꯅꯤ꯫ ꯑꯩꯗꯤ ꯌꯥꯗꯕ ꯌꯥꯔꯣꯏꯀꯣ꯫ ꯃꯊꯪꯒꯤ ꯅꯨꯃꯤꯠꯇ ꯑꯅꯤꯗꯨ ꯁꯤꯡꯖꯨ ꯆꯥꯕ ꯆꯠꯃꯤꯟꯅꯔꯝꯃꯤ꯫ ꯊꯥꯁꯅꯥꯁꯨ ꯐꯥꯏꯔꯦꯟꯗ ꯁꯨꯝ ꯏꯔꯥꯡ ꯍꯧꯖꯤꯜꯂꯝꯃꯤ꯫ ꯑꯁꯨꯝꯅ ꯑꯅꯤꯗꯣ ꯅꯨꯡꯇꯤꯒꯤ ꯎꯅꯕ ꯑꯃꯗꯤ ꯇꯣꯏꯅ ꯂꯣꯏꯅꯕ ꯑꯁꯤꯅ ꯐꯥꯏꯔꯦꯟꯁꯨ ꯃꯄꯨꯛꯅꯤꯡ ꯑꯗꯨ ꯑꯣꯟꯕ ꯍꯧꯔꯛꯑꯝꯃꯤ꯫ ꯍꯟꯗꯛꯇꯤ ꯊꯥꯁꯅꯥꯗ ꯈꯔ ꯅꯛꯁꯤꯟꯕꯒꯨꯝꯁꯨ ꯇꯧꯏ꯫ ꯅꯣꯡꯃꯒꯤ ꯅꯨꯃꯤꯠꯅꯤ꯫ ꯊꯥꯁꯅꯥ ꯃꯇꯥꯁꯤꯡꯒ ꯍꯩ ꯃꯦꯠꯄ ꯆꯥꯔꯤ꯫ ꯂꯥꯏꯖꯅ, ꯊꯥꯁꯅꯥ, ꯅꯪꯒꯤ ꯍꯟꯗꯛꯀꯤ ꯇꯝꯕꯗꯨꯗꯤ ꯃꯁꯛꯄꯨ ꯑꯣꯟꯊꯣꯛꯅ ꯐꯖꯈ꯭ꯔꯦ ꯍꯥꯏ ꯋꯥꯅꯤ꯫ ꯅꯨꯄꯥ ꯑꯃ ꯑꯣꯏꯕꯒꯤ ꯃꯁꯥ ꯃꯎꯅ ꯐꯔꯤꯕ, ꯆꯨꯡ ꯐꯤꯔꯥꯟꯅ ꯃꯔꯣꯜ ꯑꯃ ꯆꯥꯔꯤꯕ, ꯑꯩꯐꯥꯎ ꯉꯥꯎꯋꯦ ꯍꯥꯏ ꯋꯥꯅꯤ꯫ ꯊꯥꯕꯜꯂꯩꯅ, ꯏꯇꯥ, ꯅꯣꯏꯅꯤꯕꯨ ꯀꯃꯥꯏ ꯇꯧꯗꯅ ꯈꯪꯅꯔꯤꯅꯣꯕ? ꯅꯥꯔꯣꯟꯗ ꯅꯪꯅ ꯍꯦꯛꯇ ꯅꯩ ꯂꯩꯔꯝꯃꯦ ꯍꯥꯏꯕ꯫ ꯍꯣꯏ ꯏꯕꯦꯝꯃ, ꯊꯥꯁꯅꯥ ꯑꯩꯅꯕꯨ ꯀꯦꯁꯟꯕꯗ ꯄꯪꯊꯔꯣꯏꯗꯕ ꯅꯨꯄꯥ ꯂꯩꯕ꯭ꯔꯥꯗ? ꯑꯩꯅ ꯈꯔ ꯀꯦꯁꯟꯕꯅꯤꯗꯅ, ꯑꯗꯒꯤ ꯃꯥꯁꯨ ꯑꯗꯨꯝ ꯑꯩꯉꯣꯟꯗ ꯀꯦꯜꯂꯦ ꯍꯦꯛꯇ꯫ ꯂꯥꯏꯖꯅ, ꯍꯥꯏꯒꯨꯝꯗꯅ ꯏꯇꯥ, ꯅꯪꯅ ꯀꯣꯏꯔꯝꯕ ꯅꯨꯄꯥꯁꯤꯡꯗꯨꯒꯤ ꯃꯔꯛꯇꯒꯤ ꯅꯣꯏꯒꯤ ꯐꯥꯏꯔꯦꯟꯁꯤꯅꯕꯨ ꯏꯍꯦꯟ ꯍꯦꯜꯂꯤꯗ꯫ ꯅꯪꯒꯤ ꯑꯣꯏꯔꯣꯏꯗꯕ ꯅꯨꯄꯥ ꯃꯌꯥꯝꯗꯣ ꯂꯣꯏ ꯇꯣꯛꯊꯣꯛꯅꯔꯣ, ꯑꯗꯨꯒ ꯐꯥꯏꯔꯦꯟꯗꯣ ꯑꯣꯏꯅ ꯀꯣꯏꯔꯣ꯫ ꯇꯣꯛꯊꯣꯛꯅꯔꯗꯧꯅꯤ ꯏꯕꯦꯝꯃ, ꯑꯉꯥꯡ ꯆꯣꯏꯍꯥꯁꯤꯡꯗꯣ ꯕꯤꯠ ꯌꯥꯎꯗꯦ꯫ ꯇꯥ ꯐꯥꯏꯔꯦꯟꯒꯤ ꯅꯃꯩ ꯄꯥꯏꯔꯒ ꯍꯦꯛꯇ ꯏꯟꯅꯈ꯭ꯔꯗꯧꯅꯤ꯫ ꯊꯥꯕꯜꯂꯩꯅ, ꯍꯣꯏ ꯏꯕꯦꯝꯃ, ꯂꯥꯏꯅ ꯄꯤꯕ ꯇꯥꯟꯖꯥꯅꯦ, ꯃꯥꯡꯍꯜꯂꯅꯨ ꯍꯥꯏꯁꯤꯗ ꯂꯩꯌꯦ ꯑꯩꯈꯣꯏꯗꯤ꯫ ꯃꯇꯥꯡ ꯑꯗꯨꯗ ꯊꯥꯁꯅꯥ ꯍꯣꯏꯒꯤ ꯌꯨꯝꯂꯣꯟꯅꯕ ꯑꯉꯥꯡ ꯑꯃ ꯆꯦꯜꯂꯛꯇꯨꯅ ꯑꯁꯨꯝꯅ ꯍꯥꯏꯔꯔꯦ, "ꯏꯆꯦ ꯊꯥꯁꯅꯥ, ꯏꯆꯦ ꯊꯥꯁꯅꯥ, ꯅꯪ ꯃꯅꯤꯡꯒꯤ ꯂꯝꯄꯥꯛ ꯃꯆꯥꯗꯨꯗ ꯈꯨꯔꯥ ꯐꯥꯏꯔꯦꯟꯅ ꯑꯝꯇ ꯊꯣꯛꯂꯛꯑꯣꯌꯦ ꯌꯥꯝ ꯊꯨꯅ꯫" "ꯍꯥ? ꯍꯣꯏ, ꯍꯣꯏ꯫ ꯏꯇꯥ ꯑꯅꯤ, ꯍꯩ ꯆꯥꯕꯒ ꯂꯥꯏꯔꯤ, ꯑꯝꯇ ꯊꯣꯛꯎꯁꯤ ꯂꯥꯛꯑꯣ꯫" ꯑꯁꯤ ꯍꯥꯏꯗꯨꯅ ꯃꯇꯥ ꯑꯅꯤꯒ ꯂꯣꯏꯅꯅ ꯊꯥꯁꯅꯥꯗꯨ ꯂꯥꯛꯏ꯫ ꯐꯥꯏꯔꯦꯟ ꯂꯦꯞꯄꯝꯃꯤꯕꯗꯨ ꯎꯕꯗ ꯊꯥꯁꯅꯥ ꯀꯦꯁꯟꯅꯗꯨꯅ, "ꯇꯥ ꯐꯥꯏꯔꯦꯟ꯫" "ꯀꯩ ꯍꯥꯏꯒꯦ?" ꯑꯩꯕꯨ ꯊꯣꯛꯂꯛꯑꯣ ꯍꯥꯏꯕ?" "ꯊꯥꯁꯅꯥ, ꯑꯩꯁꯦ ꯌꯨꯝꯗ ꯆꯠꯇ ꯌꯥꯗꯕ ꯊꯕꯛ ꯑꯃ ꯂꯩꯔꯦ꯫ ꯁꯤ ꯍꯥꯏꯔꯝꯒꯦ ꯍꯥꯏꯗꯨꯅ ꯅꯪꯕꯨ ꯀꯧꯕꯅꯦ꯫" "ꯀꯩꯅꯣ ꯇꯥ ꯐꯥꯏꯔꯦꯟ? ꯍꯧꯖꯤꯛ ꯆꯠꯇꯣꯔꯕꯣ ꯍꯥꯏꯁꯤꯕꯣ?" "ꯍꯧꯖꯤꯛ ꯆꯠꯇꯣꯏꯅꯤ꯫" "ꯑꯗꯨꯕꯣꯕ, ꯀꯔꯤ ꯑꯔꯨꯕ ꯊꯕꯛ ꯂꯩꯔꯒꯦꯕ?" "ꯀꯩꯁꯨ ꯑꯔꯨꯕꯕꯨꯗꯤ ꯂꯩꯇꯦꯗ꯫ ꯑꯩꯈꯣꯏ ꯏꯃꯥꯗꯣ ꯃꯁꯥꯒ ꯁꯣꯟꯕꯅꯦ, ꯀꯃꯥꯏ ꯇꯧꯔꯤꯒꯦ ꯑꯝꯇ ꯌꯦꯡꯒꯦ ꯇꯧꯅꯤ꯫" "ꯑꯗꯨꯗꯤ ꯇꯥ ꯐꯥꯏꯔꯦꯟ, ꯀꯩ ꯅꯨꯃꯤꯠꯇ ꯑꯃꯨꯛ ꯂꯥꯛꯇꯣꯏꯕ?" "ꯍꯌꯦꯡꯁꯤꯃ ꯂꯩꯔꯒ ꯍꯪꯆꯤꯠ ꯉꯟꯇꯥꯅ ꯂꯥꯛꯑꯒꯦ꯫" "ꯍꯣꯏ, ꯑꯗꯣ ꯇꯥ ꯐꯥꯏꯔꯦꯟ, ꯌꯥꯝ ꯀꯨꯏꯅꯗꯤ ꯂꯩꯔꯛꯀꯅꯨꯀꯣ꯫" "ꯍꯣꯏꯅꯦ, ꯍꯣꯏꯅꯦ, ꯅꯪꯁꯨ ꯐꯖꯅ ꯂꯩꯔꯝꯃꯣ, ꯑꯩꯁꯨ ꯆꯠꯂꯨꯈꯤꯒꯦ꯫" ꯑꯁꯨꯝꯅ ꯐꯥꯏꯔꯦꯟ ꯃꯌꯨꯝꯗ ꯆꯠꯈ꯭ꯔꯦ꯫ ꯃꯊꯪꯒꯤ ꯅꯨꯃꯤꯠꯅꯤ꯫ ꯐꯥꯏꯔꯦꯟ ꯃꯥꯅ ꯃꯌꯨꯝꯗꯨ ꯃꯇꯝ ꯈꯔ ꯊꯥꯗꯣꯛꯇꯨꯅ ꯆꯠꯈ꯭ꯔꯕꯅꯤꯅ ꯃꯌꯨꯝꯒꯤ ꯇꯧꯕ ꯌꯥꯕ ꯊꯕꯛ ꯏꯪꯈꯥꯡ ꯀꯌꯥ ꯇꯧꯁꯤꯜꯂꯤ꯫ ꯁꯨꯃꯥꯡ ꯑꯗꯨꯗ ꯁꯤꯡ ꯑꯗꯨꯕꯨ ꯈꯥꯏꯔꯤ꯫ ꯀꯕꯣꯛꯂꯩꯁꯨ ꯃꯆꯥꯅ ꯇꯧꯔꯤꯕꯗꯨ ꯌꯦꯡꯉꯤ꯫ ꯀꯕꯣꯛꯂꯩꯅ, "ꯏꯕꯨꯡꯉꯣ, ꯅꯪꯗꯤ ꯀꯔꯤ ꯅꯨꯃꯤꯠꯇ ꯑꯃꯨꯛ ꯆꯠꯀꯦ ꯍꯥꯏꯔꯤꯕꯅꯣ?" "ꯍꯌꯦꯡ ꯆꯠꯇꯣꯏꯅꯦ, ꯏꯃꯥ꯫" "ꯍꯌꯦꯡ ꯍꯥꯏꯕ? ꯀꯩꯅꯣ, ꯊꯨꯃꯟꯗ꯭ꯔꯣ ꯅꯪꯕꯨ? ꯅꯣꯡ ꯅꯤꯗꯪꯒ ꯂꯩꯈꯣꯗꯅ꯫" "ꯑꯩꯅ ꯍꯦꯟꯅ ꯂꯩꯅꯤꯡꯉꯤꯕꯅꯤ, ꯏꯃꯥ꯫ ꯑꯥꯗ ꯊꯕꯛꯅ ꯌꯥꯗꯗꯅ ꯇꯧꯔꯤꯅꯤ꯫ ꯁꯤꯐꯥꯎ ꯈꯨꯠꯁꯨꯃꯟ ꯐꯪꯉꯛꯄꯒꯤ ꯏꯃꯥꯗ ꯑꯆꯤꯜ ꯑꯀꯣꯝ ꯃꯦꯟꯅꯅꯕꯅ ꯁꯦꯜ ꯈꯔꯁꯤ ꯄꯤꯔꯨꯒꯦ ꯍꯥꯏꯗꯅ ꯂꯥꯛꯏꯕꯅꯤ, ꯏꯃꯥ꯫" "ꯑꯗꯨꯒꯤꯗꯤ ꯏꯃꯥꯒꯤꯗꯤ ꯀꯩꯁꯨ ꯊꯣꯏꯅ ꯗꯔꯀꯥꯔꯕꯨ ꯑꯣꯏꯗꯦꯗ꯫ ꯏꯆꯥ ꯃꯦꯂꯩꯅꯅꯦ ꯉꯥꯏꯍꯥꯛ ꯂꯩꯇ ꯂꯥꯛꯇꯨꯅ ꯑꯩꯕꯨ ꯌꯦꯡꯁꯤꯟꯕꯤꯔꯤ꯫ ꯃꯥꯅ ꯑꯃꯨꯛ ꯑꯃꯨꯛ ꯂꯥꯛꯄꯗ ꯍꯦꯟꯖꯥꯡ ꯃꯅꯥꯁꯤꯡ, ꯆꯥꯅ ꯊꯛꯅꯕ ꯚꯥꯔꯤꯗ ꯑꯃ ꯄꯨꯔꯛꯇꯅ ꯏꯃꯥꯗꯤꯅꯦ ꯆꯥꯕ ꯐꯥꯎ ꯉꯝꯗꯗꯅ ꯊꯪꯅꯕꯒꯤ ꯅꯇꯩꯃ ꯊꯣꯏꯅꯨ ꯍꯣꯏꯗꯒꯅꯦ ꯄꯤꯊꯣꯛꯄ ꯌꯥꯎꯔꯤꯕꯅꯤ꯫ ꯅꯨꯡꯁꯤꯈ꯭ꯔꯦꯗ ꯑꯩꯗꯤ ꯏꯆꯥ ꯃꯦꯂꯩꯁꯦ꯫" ꯐꯥꯏꯔꯦꯟ ꯍꯥꯟꯅꯒꯤ ꯃꯇꯧꯒꯨꯝ ꯑꯣꯏꯔꯝꯂꯕꯗꯤ ꯃꯍꯥꯛꯅ ꯑꯁꯨꯝꯅ ꯊꯕꯛ ꯍꯦꯛ ꯍꯜꯂꯛꯄꯒ ꯃꯦꯂꯩ ꯃꯥꯒꯤ ꯃꯅꯥꯛꯇ ꯍꯥꯟꯅ ꯆꯠꯄꯅꯤ꯫ ꯑꯗꯨꯕꯨ ꯐꯥꯏꯔꯦꯟ ꯃꯃꯥꯅ ꯃꯦꯂꯩ ꯄꯜꯂꯛꯄꯗꯨꯗ ꯏꯍꯩ ꯍꯩꯅꯤꯡꯗꯕ ꯄꯣꯛꯑꯝꯃꯤ꯫ ꯀꯕꯣꯛꯂꯩ ꯋꯥ ꯃꯈꯥ ꯇꯥꯏ꯫ "ꯅꯪꯅ ꯂꯥꯛꯏꯉꯩꯁꯤꯗ ꯍꯣꯔꯦꯟ ꯃꯥꯕꯨꯅꯦ ꯈꯔ ꯍꯦꯛ ꯎꯅꯕꯤꯔꯝꯃꯨ꯫ ꯃꯥꯁꯨ ꯅꯪꯕꯨ ꯎꯅꯤꯡꯉꯝꯒꯅꯤ꯫ ꯅꯪ ꯂꯥꯛꯑꯦ ꯇꯥꯔꯕꯗꯤ ꯃꯥꯁꯨ ꯍꯔꯥꯎꯖꯔꯅꯤ꯫" "ꯍꯣꯏ, ꯏꯆꯦꯃ꯫ ꯊꯕꯛ ꯃꯌꯥꯝꯁꯤꯒ ꯑꯩ ꯃꯑꯣꯡ ꯌꯦꯡꯉꯒꯦ꯫" ꯑꯁꯨꯝꯅ ꯅꯨꯃꯤꯠ ꯑꯗꯨꯁꯨ ꯍꯧꯈꯤ꯫ ꯐꯥꯏꯔꯦꯟ ꯃꯦꯂꯩꯕꯨ ꯎꯅꯕ ꯆꯠꯂꯝꯗꯦ꯫ ꯀꯕꯣꯛꯂꯩꯗꯤ ꯃꯆꯥꯅꯨꯄꯥꯒꯤ ꯑꯍꯣꯡꯕꯗꯨ ꯀꯔꯤꯁꯨ ꯈꯪꯕ ꯅꯠꯇꯦ꯫ ꯑꯗꯨꯅ ꯊꯕꯛꯅ ꯌꯥꯗ꯭ꯔꯗꯨꯅ ꯃꯦꯂꯩꯕꯨ ꯎꯅꯕ ꯆꯠꯇ꯭ꯔꯤꯕꯣꯏ ꯈꯜꯂꯨꯏ꯫ ꯃꯊꯪꯒꯤ ꯅꯨꯃꯤꯠꯅꯤ꯫ ꯐꯥꯏꯔꯦꯟ ꯃꯥꯒꯤ ꯊꯕꯛ ꯃꯐꯝꯗ ꯑꯃꯨꯛ ꯍꯟꯅꯕ ꯍꯥꯏꯗꯅ ꯂꯣꯏꯁꯤꯜꯂꯝꯃꯤ꯫ "ꯏꯕꯨꯡꯉꯣ, ꯅꯣꯏꯒꯤ ꯊꯕꯛꯁꯤꯕꯨ ꯊꯥ ꯀꯌꯥꯃꯨꯛꯇꯤ ꯋꯥꯠꯂꯤꯒꯦꯅꯦ?" "ꯏꯃꯥ, ꯆꯞ ꯆꯥꯕꯗꯤ ꯍꯥꯏꯕꯗꯤ ꯉꯝꯗꯦ, ꯑꯗꯨꯕꯨ ꯊꯥ 2ꯒꯤ ꯃꯅꯨꯡꯗꯗꯤ ꯁꯣꯏꯗꯅ ꯂꯣꯏꯗꯧꯕ ꯃꯥꯜꯂꯦ꯫ ꯍꯣ ꯍꯣ, ꯐꯔꯦ ꯐꯔꯦ꯫ ꯏꯆꯥꯁꯤꯗꯤ ꯅꯤꯡꯊꯤ ꯅꯤꯡꯊꯤꯅ ꯆꯠꯂꯨ꯫ ꯍꯣꯏ ꯏꯃꯥ꯫ ꯏꯃꯥꯁꯨ ꯐꯖꯅ ꯂꯩꯔꯝꯃꯨ꯫ ꯏꯃꯥꯒꯤ ꯍꯧꯅꯕꯤ ꯊꯕꯛ ꯑꯋꯥꯕꯒꯗꯣ ꯁꯨꯔꯝꯒꯅꯨꯀꯣ꯫ ꯑꯩ ꯑꯗꯨꯝ ꯍꯜꯂꯛꯑꯒ ꯇꯧꯒꯦ꯫ ꯍꯣꯏ ꯍꯣꯏ, ꯅꯪ ꯑꯗꯨꯝ ꯏꯔꯦꯟꯖꯅ ꯆꯠꯂꯨꯀꯣ꯫ ꯑꯁꯨꯝꯅ ꯐꯥꯏꯔꯦꯟ ꯃꯌꯨꯝꯗꯒꯤ ꯊꯣꯛꯂꯛꯂꯦ꯫ ꯃꯦꯂꯩꯁꯨ ꯃꯥꯟꯕꯤꯒ ꯄꯨꯈ꯭ꯔꯤ ꯑꯆꯧꯕ ꯑꯗꯣꯝꯗ ꯐꯤ ꯁꯨꯕ ꯊꯣꯛꯂꯛꯄꯅꯤ꯫ ꯐꯥꯏꯔꯦꯟꯅ ꯂꯝꯕꯤꯗ ꯆꯠꯂꯤꯕꯗꯨ ꯎꯕꯗ ꯃꯥꯟꯕꯤꯅ, "ꯏꯇꯥ, ꯑꯁꯤꯗ ꯆꯠꯂꯤꯕꯁꯤꯕꯨ ꯇꯥ ꯐꯥꯏꯔꯦꯟ ꯅꯠꯇ꯭ꯔꯣ?" "ꯍꯥ? ꯇꯥ ꯐꯥꯏꯔꯦꯟ ꯍꯥꯏꯕ? ꯑꯦ, ꯃꯥꯅꯦ ꯏꯇꯥ, ꯇꯥ ꯐꯥꯏꯔꯦꯟꯅꯦ꯫ ꯃꯥꯒꯤꯁꯦ ꯃꯌꯨꯝꯗꯒ ꯂꯥꯛꯏꯖꯥꯠꯂꯣ? ꯇꯥ ꯐꯥꯏꯔꯦꯟ! ꯇꯥ ꯐꯥꯏꯔꯦꯟ!" ꯃꯦꯂꯩ ꯀꯧ ꯀꯧꯗꯨꯅ ꯐꯥꯏꯔꯦꯟꯒꯤ ꯃꯅꯥꯛꯇ ꯆꯪꯁꯤꯜꯂꯤ꯫ "ꯑꯍꯩꯃꯥ, ꯃꯦꯂꯩ!" "ꯇꯥ ꯐꯥꯏꯔꯦꯟ, ꯌꯨꯝꯗ ꯂꯥꯛꯏꯔꯣ? ꯀꯩꯅꯣ, ꯌꯥꯝ ꯊꯥꯖꯗꯤꯌꯦ꯫" "ꯉꯍꯥꯟ ꯂꯥꯛꯄꯅꯦ꯫ ꯊꯕꯛ ꯃꯐꯝꯗ ꯑꯃꯨꯛ ꯆꯠꯂꯒꯦ ꯍꯥꯏꯗꯅ ꯊꯣꯛꯂꯛꯏꯅꯦ꯫" ꯃꯦꯂꯩ ꯐꯥꯏꯔꯦꯟꯒꯤ ꯄꯥꯎꯈꯨꯝꯗꯨ ꯇꯥꯕꯗ ꯈꯤꯇꯪꯗꯤ ꯄꯦꯟꯖꯗꯦ꯫ "ꯇꯥ ꯐꯥꯏꯔꯦꯟ, ꯌꯨꯝꯗ ꯂꯥꯛꯑꯦ ꯈꯣꯠꯂꯦꯒ ꯑꯩꯉꯣꯟꯗ ꯀꯩꯝꯇ ꯍꯥꯏꯔꯛꯇ꯭ꯔꯤ ꯀꯩꯒꯤꯅꯣ?" "ꯃꯦꯂꯩ, ꯅꯪ ꯑꯗꯨꯒꯤ ꯁꯥꯎꯅꯨ꯫ ꯑꯩꯁꯦ ꯅꯪꯉꯣꯟꯗ ꯍꯥꯏꯒꯦ ꯇꯧꯅꯤ꯫ ꯑꯗ ꯉꯍꯥꯟꯒꯩ ꯑꯩꯅ ꯌꯨꯝ ꯊꯥꯗꯣꯛꯑꯒ ꯆꯠꯂꯨꯕꯒꯤ ꯌꯨꯝꯗꯨꯗ ꯊꯕꯛꯀꯤ ꯊꯕꯛ ꯉꯥꯛꯇ, ꯊꯕꯛ ꯃꯌꯥꯝꯗꯣ ꯂꯣꯏꯁꯤꯟꯅꯕ ꯍꯣꯠꯅꯔꯤꯉꯩ ꯃꯥꯏ ꯂꯩꯊꯣꯛꯄ ꯁꯪꯗ ꯇꯧꯅꯤ꯫ ꯃꯇꯨꯡꯗ ꯂꯥꯛꯄꯗ ꯑꯣꯏꯅ ꯐꯖꯅ ꯍꯥꯏꯔꯒꯦ ꯇꯧꯅꯤ꯫" "ꯍꯣꯏꯗ, ꯑꯗꯨꯒꯤꯗꯤ ꯀꯩꯁꯨ ꯀꯥꯏꯗꯦ꯫ ꯊꯕꯛꯅ ꯌꯥꯗꯕꯕꯨ ꯀꯔꯤꯗꯤ ꯎꯄꯥꯏ ꯂꯩ?" "ꯑꯗꯣ ꯃꯦꯂꯩ, ꯉꯁꯤꯒꯤꯗꯤ ꯑꯩ ꯑꯃꯨꯛ ꯆꯠꯅꯕ ꯇꯧꯔꯒꯦ꯫ ꯑꯩꯒꯤꯁꯦ ꯈꯔ ꯊꯨꯔꯦ꯫ ꯀꯣꯟꯅ ꯃꯊꯪ ꯂꯥꯛꯄꯗ ꯐꯖꯅ ꯊꯦꯡꯅꯔꯁꯤ꯫" "ꯍꯣꯏ ꯇꯥ ꯐꯥꯏꯔꯦꯟ꯫ ꯇꯥ ꯐꯥꯏꯔꯦꯟꯁꯨ ꯐꯖꯅ ꯆꯠꯂꯨꯀꯣ꯫" ꯑꯁꯨꯝꯅ ꯐꯥꯏꯔꯦꯟꯁꯨ ꯆꯠꯈ꯭ꯔꯦ꯫ ꯆꯠꯈꯤꯕ ꯐꯥꯏꯔꯦꯟꯕꯨ ꯌꯦꯡꯗꯨꯅ ꯂꯩꯍꯧꯏ ꯃꯦꯂꯩ ꯃꯥꯗꯤ꯫ ꯃꯇꯝ ꯈꯔꯁꯨ ꯍꯧꯈ꯭ꯔꯦ꯫ ꯁꯣꯝꯗꯅ ꯊꯥꯁꯅꯥ ꯑꯃꯗꯤ ꯐꯥꯏꯔꯦꯟ ꯅꯣꯡꯃ ꯅꯣꯡꯃꯒꯤ ꯑꯅꯤꯗꯨ ꯁꯨꯝ ꯁꯨꯝ ꯅꯛꯅ ꯂꯣꯏꯅꯔꯝꯃꯤ꯫ ꯅꯣꯡꯃꯒꯤ ꯅꯨꯃꯤꯠꯅꯤ꯫ ꯐꯥꯏꯔꯦꯟ ꯃꯥꯅ ꯊꯕꯛ ꯁꯨꯔꯤ꯫ ꯃꯥꯒꯤ ꯊꯕꯛ ꯁꯨꯐꯝꯒꯤ ꯃꯅꯥꯛꯇ ꯊꯥꯁꯅꯥꯁꯨ ꯐꯝꯗꯨꯅ ꯂꯩꯔꯤ꯫ "ꯇꯥ ꯐꯥꯏꯔꯦꯟ, ꯑꯩꯈꯣꯏ ꯈꯨꯟꯗ ꯂꯩꯕꯁꯤꯕꯨ ꯅꯨꯡꯉꯥꯏꯕ꯭ꯔꯣ?" "ꯅꯨꯡꯉꯥꯏ꯫ ꯑꯩꯗꯤ ꯅꯣꯏꯒꯤ ꯈꯨꯜꯁꯤꯗ ꯑꯗꯨꯝꯕꯨ ꯂꯩꯔꯁꯤꯔꯥ ꯈꯪꯗꯦ꯫" "ꯌꯥꯔꯦꯉꯣ, ꯍꯦꯛꯇ ꯍꯥꯏꯖꯤꯜꯂꯦ ꯇꯥ ꯐꯥꯏꯔꯦꯟꯁꯨ꯫" "ꯍꯥꯏꯖꯤꯟꯕ ꯅꯠꯇꯤꯌꯦ, ꯑꯩꯅ ꯍꯥꯏꯔꯤꯕꯁꯦ ꯑꯁꯦꯡꯕꯅꯤ꯫" "ꯑꯗꯣ ꯀꯨꯏꯗ꯭ꯔꯦꯅꯦ ꯅꯣꯏꯅ ꯑꯩꯈꯣꯏ ꯈꯨꯟꯗ ꯂꯩꯗꯧ ꯃꯇꯝꯁꯦ꯫ ꯊꯕꯛ ꯁꯨꯕꯁꯦ ꯂꯣꯏꯔꯗꯤ ꯌꯨꯝꯗ ꯍꯟꯒꯦ ꯑꯃꯨꯛ ꯍꯥꯏꯔꯛꯑꯅꯤ꯫" "ꯑꯩꯅ ꯌꯨꯝꯗ ꯍꯟꯈ꯭ꯔꯁꯨ ꯅꯪ ꯎꯅꯕꯗꯤ ꯑꯗꯨꯝ ꯇꯣꯏꯅ ꯂꯥꯛꯀꯅꯤꯗ꯫" "ꯁꯣꯏꯗ꯭ꯔꯦ꯫ ꯌꯨꯝꯕꯨ ꯍꯦꯛ ꯌꯧꯈꯤꯕꯗ ꯑꯩꯈꯣꯏꯒꯁꯦ ꯀꯥꯎꯈꯤꯗꯣꯏ ꯄꯣꯠꯅꯤ꯫" "ꯑꯉꯥꯡꯅ ꯌꯥꯝꯅ ꯍꯩꯄꯥ ꯁꯥꯕ꯭ꯔꯕꯨ ꯆꯩ ꯂꯥꯛꯀꯅꯤꯀꯣ꯫" "ꯌꯥꯝ ꯁꯥꯊꯤꯕꯒ ꯁꯥꯔꯅꯨ꯫ ꯑꯩꯅ ꯍꯥꯏꯔꯤꯕꯁꯦ ꯑꯁꯦꯡꯕꯅꯤ꯫ ꯍꯌꯦꯡ ꯁꯤꯗꯒꯤ ꯆꯠꯈ꯭ꯔꯒ ꯑꯩꯕꯨ ꯀꯥꯎꯊꯣꯛꯄꯤꯈ꯭ꯔꯗꯤ ꯀꯃꯥꯏ ꯇꯧꯅꯤ? ꯑꯗꯨ ꯑꯣꯏꯔꯒꯅ ꯑꯩꯅ ꯆꯠꯄꯗ ꯅꯪꯁꯨ ꯑꯩꯈꯣꯏꯗ ꯀꯣꯛ ꯄꯨꯔꯒ ꯆꯠꯈ꯭ꯔ ꯂꯣꯏꯔꯦ ꯀꯩꯅꯣ꯫ ꯑꯗꯨ ꯑꯣꯏꯔꯗꯤ ꯐꯔꯦꯗꯅ꯫ ꯏꯁ, ꯉꯝꯁꯨ ꯉꯝꯃꯣꯏꯗꯕꯗ ꯍꯦꯛꯇ ꯍꯥꯏꯖꯤꯜꯂꯅꯨ꯫ ꯑꯗꯨ ꯑꯣꯏꯔꯒꯅ ꯌꯦꯡꯅꯕ ꯇꯥꯔꯦꯗꯅ, ꯉꯝꯃꯤ ꯉꯝꯗꯦ ꯍꯥꯏꯕꯗꯣ꯫ ꯑꯅꯤꯗꯨ ꯅꯨꯡꯉꯥꯏ ꯅꯨꯡꯉꯥꯏꯕ ꯋꯥꯔꯤ ꯀꯌꯥ ꯑꯃ ꯁꯥꯟꯅꯗꯨꯅ ꯂꯩꯔꯝꯃꯤ꯫ ꯐꯥꯏꯔꯦꯟ ꯃꯥꯒꯤ ꯃꯄꯨꯛꯆꯦꯜ ꯑꯁꯤꯁꯨ ꯑꯉꯛꯄꯅꯤ꯫ ꯉꯁꯤ ꯉꯔꯥꯡꯇ ꯊꯦꯡꯅꯕ ꯊꯥꯁꯅꯥꯅ ꯃꯥꯒꯤ ꯑꯋꯥ ꯑꯅꯥ ꯀꯌꯥꯗ ꯁꯔꯨꯛ ꯌꯥꯗꯨꯅ ꯂꯥꯛꯄꯤ ꯃꯦꯂꯩ ꯃꯍꯥꯛ ꯂꯩ ꯍꯥꯏꯕ ꯀꯥꯎꯊꯣꯛꯈ꯭ꯔꯦ꯫ ꯅꯨꯃꯤꯗꯥꯡꯒꯤ ꯃꯇꯝꯅꯤ꯫ ꯊꯥꯁꯅꯥ ꯃꯈꯨꯠꯇ ꯍꯦꯟꯖꯥꯡ ꯇꯦꯡꯀꯣꯠ ꯑꯃ ꯄꯥꯏꯗꯨꯅ ꯆꯪꯉꯛꯏ꯫ ꯃꯃꯥꯁꯨ ꯆꯥꯛ ꯊꯤꯗꯨꯅ ꯂꯩꯔꯝꯃꯤ꯫ ꯏꯃꯥ, ꯉꯁꯤꯗꯤ ꯆꯥꯛꯇꯣ ꯈꯔ ꯌꯥꯝꯅ ꯊꯤꯔꯛꯑꯣ꯫ ꯑꯩ ꯆꯥꯛ ꯌꯥꯝꯅ ꯆꯥꯗꯣꯏꯅꯤ꯫ ꯀꯩꯅꯣ? ꯀꯥꯏꯗꯩ ꯇꯦꯡꯀꯣꯠꯅꯣ ꯅꯪꯅ ꯑꯃꯨꯛ ꯄꯨꯔꯛꯏꯗꯨꯅ? ꯌꯦꯟ ꯊꯣꯡꯕꯅꯤ ꯏꯃꯥ, ꯑꯩꯅ ꯄꯨꯔꯛꯏꯁꯦ꯫ ꯑꯦ, ꯅꯪꯗꯤ ꯀꯗꯥꯏꯗꯒꯤ ꯌꯦꯟ ꯊꯣꯡꯕ? ꯁꯤꯕꯨꯔꯣ, ꯇꯥ ꯐꯥꯏꯔꯦꯟꯅ ꯑꯩꯒꯤ ꯆꯥꯅꯕ ꯍꯥꯏꯗꯅ ꯍꯦꯟꯖꯥꯡ ꯁꯔꯨꯛ ꯄꯤꯔꯛꯄꯅꯤ꯫ ꯏꯕꯦꯝꯃ, ꯅꯪ ꯑꯃ, ꯅꯃꯥꯏꯗꯨꯕꯨ ꯀꯔꯤꯃꯠꯇ ꯍꯦꯛ ꯏꯀꯥꯏꯕ ꯈꯪꯗ꯭ꯔꯣ? ꯂꯩꯁꯥꯕꯤ ꯅꯪꯅ ꯑꯁꯤꯒꯤ ꯐꯥꯏꯔꯦꯟ ꯍꯥꯏꯁꯤꯒꯤ ꯃꯅꯥꯛꯇ ꯁꯨꯝ ꯁꯨꯔꯨ ꯁꯨꯔꯨ ꯅꯩꯗꯅ ꯂꯩꯔꯤꯁꯤꯕꯣ? ꯅꯪꯕꯨ ꯃꯤꯅ ꯀꯔꯤ ꯈꯜꯂꯝꯗꯧꯔꯤꯒꯦ? ꯍꯣ, ꯃꯥꯗꯣ ꯏꯋꯥ ꯑꯣꯏꯒꯦ ꯇꯧꯕ, ꯑꯗꯨꯒꯤꯅꯤ꯫ ꯀꯩꯅꯣ ꯈꯪꯗꯦ, ꯁꯤ ꯑꯣꯏꯗꯤ ꯐꯔꯤꯅꯤ, ꯐꯔꯤꯅꯤꯕ꯫ ꯃꯁꯤ ꯌꯦꯡꯉꯨꯀꯣ, ꯃꯁꯤ, ꯃꯃꯥꯏ ꯑꯁꯤ ꯀꯌꯥꯗ ꯏꯀꯥꯏꯕ ꯈꯪꯗ꯭ꯔꯤꯅꯣꯕꯁꯦ? ꯏꯀꯥꯏ ꯈꯪꯕ ꯈꯪꯗꯕ ꯍꯧꯖꯤꯛ ꯃꯇꯝꯗ ꯊꯣꯏꯅ ꯗꯔꯀꯥꯔ ꯇꯥꯗꯦꯗ꯫ ꯑꯩꯒꯤ ꯍꯥꯏꯕꯨ ꯇꯥ ꯐꯥꯏꯔꯦꯟ ꯐꯪꯉꯗꯤ ꯌꯥꯔꯦ꯫ ꯏꯕꯦꯝꯃ, ꯅꯪ ꯅꯨꯄꯥ ꯌꯥꯝ ꯄꯥꯝꯕ꯭ꯔꯥ ꯍꯥꯏꯕꯅꯦ? ꯅꯈꯅꯥꯎꯗꯨꯗꯅꯦ ꯆꯥꯛ ꯊꯤꯔꯤꯕ ꯈꯥꯕꯩꯁꯤꯅ ꯊꯤꯟꯖꯤꯜꯂꯒ ꯑꯣꯠꯅꯤꯍꯦ꯫ ꯑꯁꯨꯝꯅ ꯃꯇꯝ ꯈꯔꯁꯨ ꯍꯧꯈꯤ꯫ ꯐꯥꯏꯔꯦꯟꯗꯤ ꯇꯁꯦꯡꯅ ꯃꯦꯂꯩ ꯃꯥꯕꯨ ꯀꯥꯎꯈ꯭ꯔꯦ ꯍꯥꯏꯕ ꯌꯥꯏ꯫ ꯐꯥꯏꯔꯦꯟ ꯃꯌꯨꯝꯗꯁꯨ ꯇꯣꯏꯅ ꯅꯠꯇ꯭ꯔꯕꯁꯨ ꯑꯃꯨꯛ ꯑꯃꯨꯛꯇꯤ ꯆꯠꯂꯤꯕꯅꯤ꯫ ꯃꯗꯨꯗ ꯃꯥ ꯃꯦꯂꯩꯒ ꯎꯅꯅꯤ ꯍꯥꯏꯕꯁꯨ ꯈꯟꯈꯤꯗ꯭ꯔꯦ꯫ ꯉꯁꯤꯁꯨ ꯀꯕꯣꯛꯂꯩ ꯁꯨꯃꯥꯡ ꯑꯗꯨꯗ ꯐꯝꯗꯨꯅ ꯅꯨꯡꯁꯥ ꯌꯥꯏꯗꯨꯅ ꯂꯩ꯫ ꯃꯇꯥꯡ ꯑꯗꯨꯗ ꯃꯦꯂꯩꯁꯨ ꯊꯣꯡꯒꯥꯟꯗꯒꯤ ꯆꯪꯉꯛꯏ꯫ ꯃꯦꯂꯩ ꯆꯪꯂꯛꯄ ꯎꯕꯗ ꯀꯕꯣꯛꯂꯩ ꯍꯔꯥꯎꯅ ꯀꯧꯁꯤꯜꯂꯤ꯫ "ꯏꯆꯥ ꯂꯥꯛꯏꯗꯅ, ꯆꯪꯉꯣ, ꯆꯪꯉꯣ꯫" "ꯍꯣꯏ ꯏꯃꯥ, ꯏꯃꯥꯁꯨ ꯎꯗꯕ ꯀꯨꯏꯔꯦ ꯍꯥꯏꯗꯅ ꯁꯨꯝ ꯂꯥꯛꯑꯝꯕꯅꯤ꯫ ꯅꯪꯕꯨ ꯈꯤꯇꯪ ꯉꯟꯅ ꯂꯥꯛꯀꯦ ꯍꯥꯏꯗꯦ, ꯅꯪ ꯇꯥ ꯐꯥꯏꯔꯦꯟꯒ ꯊꯦꯡꯅꯍꯧꯅꯕ꯫" ꯃꯦꯂꯩ ꯏꯉꯛ ꯉꯛꯅ, "ꯇꯥ ꯐꯥꯏꯔꯦꯟ ꯂꯥꯛꯑꯝꯕ꯭ꯔꯣ ꯍꯥꯏꯁꯤꯕꯨ ꯏꯃꯥ?" "ꯉꯍꯥꯟ ꯂꯥꯛꯄꯅꯦ, ꯍꯧꯖꯤꯛꯇ ꯆꯠꯈꯤꯗ ꯉꯥꯏꯔꯤ, ꯀꯨꯏꯗ꯭ꯔꯤ ꯆꯠꯈꯤꯕ꯫" ꯃꯦꯂꯩ ꯃꯄꯨꯛꯅꯤꯡꯗ ꯇꯨꯃꯤꯟꯅ ꯈꯟꯖꯩ, "ꯀꯩꯅꯣ ꯇꯥ ꯐꯥꯏꯔꯦꯟꯅ ꯍꯟꯗꯛ ꯃꯔꯛ ꯇꯧꯔꯤꯕ ꯃꯑꯣꯡꯁꯤꯕꯣ? ꯌꯨꯝꯗ ꯂꯥꯛꯑ ꯈꯣꯠꯂꯒꯁꯨ ꯑꯩꯉꯣꯟꯗꯁꯨ ꯀꯔꯤꯃꯠꯇ ꯍꯥꯏꯔꯛꯄ ꯅꯠꯇꯦ꯫ ꯃꯥꯅ ꯑꯁꯨꯝꯅ ꯇꯧꯔꯤꯕꯁꯤꯕꯨ ꯀꯩꯒꯤꯅꯣ? ꯃꯦꯂꯩ ꯍꯟꯗꯛ ꯃꯔꯛ ꯐꯥꯏꯔꯦꯟꯒꯤ ꯃꯑꯣꯡ ꯃꯇꯧꯁꯤꯗ ꯃꯥ ꯌꯥꯝ ꯄꯦꯟꯖꯗꯕ ꯍꯥꯏꯕꯗꯨ ꯑꯣꯏꯔꯝꯃꯤ꯫ ꯃꯦꯂꯩ ꯃꯥꯅꯗꯤ ꯐꯥꯏꯔꯦꯟ ꯃꯥꯕꯨ ꯍꯜꯂꯛꯄ ꯋꯥꯅ ꯉꯥꯏꯖꯕꯅꯤ, ꯑꯗꯨꯕꯨ ꯐꯥꯏꯔꯦꯟꯅꯗꯤ ꯃꯌꯨꯝꯗ ꯂꯥꯛꯑꯁꯨ ꯃꯉꯣꯟꯗ ꯋꯥ ꯑꯃꯠꯇ ꯍꯥꯏꯔꯛꯇꯕꯗꯨꯗ ꯃꯥ ꯌꯥꯝꯅ ꯅꯨꯡꯉꯥꯏꯇꯕ ꯐꯥꯎꯔꯝꯃꯤ꯫ ꯃꯦꯂꯩꯅ ꯑꯗꯨꯝꯅ ꯃꯪꯗꯨꯅ ꯂꯩꯕꯗꯨ ꯎꯕꯗ, "ꯃꯦꯂꯩ, ꯀꯩꯗꯧꯔꯒꯦ ꯅꯪꯕꯨ? ꯇꯨꯃꯤꯟꯅ ꯁꯨꯝ ꯎꯪꯗꯨꯅ ꯂꯩꯔꯗꯤ?" "ꯀꯩꯁꯨ ꯇꯧꯗꯦ ꯏꯃꯥ꯫ ꯑꯗꯣ ꯏꯃꯥ, ꯑꯩ ꯑꯃꯨꯛ ꯆꯠꯂꯒꯦ꯫ ꯅꯣꯡꯃ ꯑꯃꯨꯛ ꯂꯥꯛꯑꯒꯦ꯫" "ꯀꯩꯅꯣ, ꯂꯥꯛꯄꯗ ꯉꯥꯏꯔꯤ꯫ ꯆꯠꯂꯒꯦ ꯍꯥꯏꯔꯣ ꯅꯪꯕꯣ?" "ꯍꯣꯏ ꯏꯃꯥ, ꯌꯨꯝꯗ ꯏꯃꯥꯁꯨ ꯃꯁꯥ ꯉꯝꯍꯧꯗꯕ, ꯑꯗꯨꯅ ꯀꯨꯏꯅ ꯂꯩꯔꯔꯣꯏꯒꯦ꯫" "ꯍꯣ, ꯐꯔꯦ ꯐꯔꯦ, ꯅꯣꯡꯃ ꯑꯃꯨꯛ ꯂꯥꯛꯑꯣ ꯏꯆꯥꯁꯤꯗꯤ꯫" "ꯍꯣꯏ ꯏꯃꯥ꯫" ꯃꯦꯂꯩ ꯌꯨꯝ ꯑꯗꯨꯗꯒꯤ ꯃꯊ꯭ꯋꯥꯏ ꯌꯥꯝ ꯅꯨꯡꯉꯥꯏꯇꯅ ꯊꯣꯛꯂꯛꯏ꯫ ꯃꯥ ꯐꯥꯏꯔꯦꯟꯒꯤ ꯃꯇꯧꯁꯤ ꯃꯄꯨꯛꯅꯤꯡ ꯑꯗꯨꯗ ꯋꯥꯔꯧꯕ ꯅꯨꯡꯉꯥꯏꯇꯕ ꯐꯥꯎꯔꯝꯃꯤ꯫ ꯐꯥꯏꯔꯦꯟ ꯌꯨꯝꯗ ꯍꯦꯛ ꯂꯥꯛꯄꯒ ꯋꯥꯔꯤ ꯐꯖꯅ ꯁꯥꯟꯅꯔꯒꯦ ꯈꯟꯗꯨꯅ ꯂꯩꯈ꯭ꯔꯦ꯫ ꯑꯁꯨꯝꯅ ꯍꯞꯇꯥ 3ꯒꯤ ꯃꯇꯨꯡꯅꯤ꯫ ꯃꯦꯂꯩ ꯌꯣꯟꯈꯝꯗ ꯐꯤ ꯁꯥꯗꯨꯅ ꯂꯩꯔꯤ꯫ ꯃꯇꯥꯡ ꯑꯗꯨꯗ ꯃꯥꯟꯕꯤꯗꯨ ꯇꯍꯥ ꯇꯍꯥ ꯆꯦꯟꯁꯤꯜꯂꯛꯇꯨꯅ, "ꯏꯇꯥ ꯃꯦꯂꯩ! ꯃꯦꯂꯩ! ꯏꯇꯥ!" "ꯀꯩꯗꯧꯔꯒꯦ ꯏꯇꯥ? ꯅꯪꯅ ꯑꯗꯨꯛ ꯇꯍꯥ ꯇꯍꯥꯅ ꯆꯦꯜꯂꯛꯏꯗꯨꯕꯣ? ꯀꯩꯗꯧꯕ ꯌꯥꯎꯔꯒꯦ?" "ꯏꯇꯥ, ꯑꯩꯕꯨ ꯅꯉꯣꯟꯗ ꯄꯥꯎꯁꯦ ꯀꯔꯝꯅ ꯇꯝꯃꯣ ꯍꯥꯏꯕꯅꯣ?" "ꯀꯩꯅꯣ ꯏꯇꯥ? ꯀꯩ ꯄꯥꯎꯅꯣ? ꯀꯩꯗꯧꯔꯒꯦ?" "ꯇꯥ ꯐꯥꯏꯔꯦꯟꯗꯣ꯫" "ꯍꯥ? ꯇꯥ ꯐꯥꯏꯔꯦꯟ? ꯇꯥ ꯐꯥꯏꯔꯦꯟ ꯌꯨꯝ ꯍꯜꯂꯛꯑꯕꯣ?" ꯃꯥꯟꯕꯤ ꯍꯜꯂꯛꯑꯦ ꯍꯥꯏꯕꯒꯨꯝ ꯃꯀꯣꯛ ꯇꯞꯅ ꯅꯣꯝꯃꯤ꯫ "ꯑꯗꯨꯗꯤ ꯇꯥ ꯐꯥꯏꯔꯦꯟꯅ ꯑꯩꯕꯨ ꯎꯅꯁꯦ ꯊꯣꯛꯂꯛꯑꯣ ꯍꯥꯏꯕ꯭ꯔꯣ ꯏꯇꯥ?" "ꯏꯇꯥ ꯃꯦꯂꯩ, ꯇꯥ ꯐꯥꯏꯔꯦꯟꯗꯣ ꯅꯨꯄꯤ ꯑꯃ ꯄꯨꯔꯛꯑꯦ ꯍꯥꯏꯌꯦ꯫" "ꯍꯥ? ꯀꯩꯅꯣ ꯍꯥꯏꯁꯤꯕꯣ?" "ꯅꯨꯄꯤꯗꯣ ꯃꯥꯅ ꯊꯕꯛ ꯁꯨꯕ ꯆꯠꯂꯨꯕ ꯈꯨꯜ ꯑꯗꯨꯗꯒꯤ ꯑꯣꯏꯔ ꯃꯥꯜꯂꯦ꯫" "ꯀꯩꯅꯣ ꯏꯇꯥ ꯃꯥꯟꯕꯤ? ꯅꯪ ꯍꯥꯏꯗꯨꯕꯨ ꯀꯩꯅꯣ? ꯍꯥ? ꯅꯪ ꯍꯥꯏꯗꯨꯕꯨ ꯑꯁꯦꯡꯕ꯭ꯔꯣ?" "ꯑꯁꯦꯡꯕꯅꯤ ꯏꯇꯥ꯫" "ꯀꯩꯅꯣ ꯍꯥꯏꯁꯤꯕꯣ? ꯑꯩꯕꯨ ꯃꯪꯂꯣ ꯇꯥꯏꯕꯪꯂꯣ? ꯇꯥ ꯐꯥꯏꯔꯦꯟ ꯅꯨꯄꯤ ꯆꯦꯜꯂꯦꯕ? ꯀꯩꯅꯣ? ꯀꯩꯅꯣ ꯍꯥꯏꯁꯤꯕꯨ ꯏꯇꯥ?" ꯁꯣꯝꯗꯁꯨ ꯀꯕꯣꯛꯂꯩ ꯃꯆꯥꯅꯨꯄꯥꯅ ꯃꯦꯂꯩ ꯅꯠꯇꯕ ꯅꯨꯄꯤ ꯑꯇꯣꯞꯄ ꯑꯃ ꯌꯨꯝꯗꯨꯗ ꯄꯨꯁꯤꯜꯂꯛꯄꯒꯤ ꯊꯥ ꯁꯅꯥꯗꯤ ꯇꯥꯍꯟꯗꯕꯤꯗ ꯇꯞꯅ ꯃꯆꯥꯅꯨꯄꯥ ꯑꯗꯨꯗ ꯉꯥꯡꯉꯤ꯫ "ꯀꯩꯅꯣ ꯏꯃꯥꯒꯤ ꯏꯕꯨꯡꯉꯣ? ꯅꯪꯅ ꯇꯧꯔꯛꯏꯕꯁꯤꯕꯨ ꯀꯔꯤꯅꯣꯕ?" "ꯀꯩꯅꯣ? ꯀꯩꯗꯧꯔꯒꯦ ꯏꯃꯥ ꯑꯩꯅ?" "ꯅꯪꯅ ꯅꯨꯄꯤ ꯃꯆꯥꯁꯤꯕꯨ ꯌꯨꯝꯁꯤꯗ ꯍꯦꯛꯇ ꯄꯨꯁꯤꯜꯂꯛꯏꯁꯤꯕꯨ ꯅꯠꯇꯦ꯫ ꯅꯪꯕꯨ ꯃꯦꯂꯩꯅ ꯄꯥꯎꯁꯤ ꯇꯥꯔꯒ ꯏꯃꯥ ꯏꯆꯥꯕꯨ ꯀꯔꯤꯅꯤ ꯍꯥꯏꯅ ꯈꯟꯗꯧꯔꯤꯒꯦ?" "ꯀꯔꯤꯕꯨ ꯈꯟꯗꯧꯔꯤꯒꯦ ꯏꯃꯥ? ꯃꯥꯁꯨ ꯃꯥꯅ ꯑꯗꯨꯝ ꯊꯣꯛꯄ ꯂꯩꯖꯈ꯭ꯔꯁꯅꯤ꯫" "ꯏꯃꯥꯒꯤ ꯏꯕꯨꯡꯉꯣ, ꯅꯪꯅ ꯁꯨꯃꯥꯏꯅ ꯍꯦꯛ ꯇꯧꯕꯁꯤꯃꯗꯤ ꯅꯪ ꯌꯥꯝ ꯂꯥꯜꯂꯤꯀꯣ꯫ ꯅꯪ ꯌꯥꯝ ꯂꯥꯜꯂꯤ ꯍꯥꯏꯔꯤꯕꯁꯤꯅꯤ꯫ ꯅꯪꯒꯤ ꯑꯋꯥ ꯑꯅꯥ ꯃꯇꯝꯗ ꯃꯥꯅ ꯅꯪꯒꯤꯗꯃꯛ ꯇꯧꯕꯤꯈꯤꯕ ꯃꯌꯥꯝ, ꯅꯪꯒꯤꯗꯃꯛ ꯂꯦꯞꯄꯤꯈꯤꯕ, ꯑꯗꯨꯒ ꯉꯁꯤꯅ ꯅꯪꯅ ꯑꯇꯣꯞꯄ ꯅꯨꯄꯤ ꯑꯃ ꯑꯣꯏꯅ ꯌꯨꯝꯁꯤꯗ ꯍꯦꯛꯇ ꯄꯨꯁꯤꯜꯂꯛꯄꯁꯤꯕꯨ꯫ ꯏꯃꯥ, ꯃꯥꯅ ꯑꯩꯒꯤ ꯑꯋꯥ ꯑꯅꯥ ꯇꯥꯔ ꯃꯇꯝꯗ ꯃꯇꯦꯡ ꯄꯥꯡꯕꯤꯈꯤ ꯍꯥꯏꯗꯨꯅꯕꯨ ꯃꯥ ꯂꯧꯗ ꯌꯥꯗꯦ ꯍꯥꯏꯕ꯭ꯔꯣ? ꯑꯩꯒꯤꯁꯨ ꯑꯩꯒꯤ ꯑꯄꯥꯝꯕ ꯅꯨꯄꯤꯅꯦ ꯌꯨꯝꯁꯤꯗ ꯄꯨꯁꯤꯜꯂꯛꯏꯁꯦ꯫ ꯏꯕꯨꯡꯉꯣ, ꯅꯪ ꯋꯥꯈꯜ ꯌꯥꯝ ꯌꯥꯎꯃꯟꯗꯦ ꯍꯥꯏꯔꯤꯕꯁꯤꯅꯤ꯫ ꯊꯕꯛ ꯑꯃ ꯇꯧꯕꯗ ꯇꯨꯡ ꯃꯥꯡ ꯈꯤꯇꯁꯨ ꯌꯦꯡꯉꯒ ꯇꯧꯔꯗꯤ ꯐꯗꯧꯅꯤ ꯅꯪ꯫ ꯅꯪ ꯃꯦꯂꯩꯒꯤ ꯄꯥꯞꯇꯤ ꯁꯣꯏ ꯄꯨꯅꯤꯀꯣ ꯅꯪ꯫ ꯀꯕꯣꯛꯂꯩ ꯃꯥꯅ ꯐꯅ ꯌꯥꯅꯤꯡꯗ꯭ꯔꯕꯁꯨ ꯃꯆꯥꯅꯨꯄꯥꯗꯨꯅ ꯃꯤꯒꯤ ꯃꯆꯥ ꯅꯤꯉꯣꯜ ꯑꯃ ꯄꯨꯔꯛꯑꯕꯅꯤꯅ ꯍꯥꯏꯗꯣꯛꯄ ꯆꯠꯅꯕ ꯊꯧꯔꯥꯡ ꯇꯧꯔꯝꯃꯤ꯫ ꯑꯁꯨꯝꯅ ꯍꯥꯏꯗꯣꯛꯄ ꯆꯠꯂꯨꯔꯕ ꯃꯇꯝꯗꯗꯤ ꯃꯄꯨ ꯃꯥꯒꯤ ꯅꯣꯡꯗꯝꯈꯣꯜꯁꯤꯁꯨ ꯑꯉꯛꯄꯅꯤ꯫ ꯐꯥꯏꯔꯦꯟ ꯑꯃꯗꯤ ꯊꯥꯁꯅꯥ ꯑꯅꯤꯗꯨ ꯌꯦꯛꯊꯣꯛꯅꯔꯝꯃꯤ꯫ ꯑꯁꯨꯝꯅ ꯊꯥꯏꯅꯗꯒꯤ ꯌꯦꯛ ꯃꯁꯦꯜ ꯂꯧꯅꯕ ꯐꯠꯇꯦ ꯍꯥꯏꯗꯨꯅ ꯑꯀꯟꯕ ꯋꯥꯌꯦꯜ ꯂꯩꯈꯤꯕꯅ ꯏꯕꯦꯆꯥ ꯃꯆꯥꯅꯨꯄꯤꯕꯨ ꯐꯥꯏꯔꯦꯟꯗ ꯂꯨꯍꯣꯡꯕ ꯄꯥꯝꯂꯝꯗꯦ꯫ ꯑꯗꯨꯅ ꯃꯆꯥ ꯅꯤꯉꯣꯜ ꯑꯗꯨ ꯉꯟꯇꯥꯅ ꯊꯤꯟꯕꯤꯔꯛꯎ, ꯃꯈꯥ ꯇꯥꯕꯗꯤ ꯀꯣꯟꯅ ꯈꯟꯅꯔꯁꯤ ꯍꯥꯏꯗꯨꯅ ꯍꯥꯏꯗꯣꯛꯄ ꯆꯠꯈꯤꯕ ꯑꯍꯜꯁꯤꯡ ꯑꯗꯨ ꯍꯟꯅꯔꯛꯂꯝꯃꯤ꯫ ꯃꯗꯨ ꯇꯥꯕꯗ ꯐꯥꯏꯔꯦꯟ ꯑꯃꯗꯤ ꯀꯕꯣꯛꯂꯩꯁꯨ ꯀꯣꯛ ꯌꯥꯝꯅ ꯁꯥꯔꯝꯃꯤ꯫ ꯁꯣꯝꯗꯅ ꯃꯦꯂꯩ ꯃꯍꯥꯛꯇꯤ ꯀꯞꯄꯇꯅ ꯃꯁꯔꯨꯛ ꯑꯣꯏꯖ ꯐꯥꯏꯔꯦꯟ ꯃꯥꯒꯤ ꯋꯥꯈꯜꯗ ꯆꯥꯒꯅꯤ ꯊꯛꯀꯅꯤ ꯈꯪꯗ ꯂꯩꯔꯝꯃꯤ꯫ ꯃꯥꯟꯕꯤ ꯑꯃꯗꯤ ꯃꯃꯥ ꯂꯩꯍꯥꯎꯁꯨ ꯃꯦꯂꯩꯕꯨ ꯊꯦꯝꯃꯤ꯫ ꯃꯥꯟꯕꯤꯅ, "ꯏꯇꯥ, ꯌꯥꯔꯤꯁꯦ, ꯅꯪꯕꯨ ꯄꯥꯝꯗ꯭ꯔꯦ ꯍꯥꯏꯗꯅ ꯑꯇꯣꯞꯄ ꯅꯨꯄꯤ ꯑꯃ ꯄꯨꯔꯛꯄ ꯉꯝꯕ ꯅꯨꯄꯥꯗꯨꯒꯤꯗꯃꯛ ꯅꯪꯅ ꯁꯤꯗ ꯀꯞꯇꯧ ꯅꯠꯇꯦ꯫ ꯇꯣꯛꯑꯣ ꯌꯥꯔꯦ ꯀꯞꯄꯗꯣ, ꯅꯁꯥꯗꯣ ꯂꯣꯏ ꯁꯣꯛꯇꯅ ꯂꯣꯏꯔꯅꯤ꯫" "ꯏꯇꯥ, ꯑꯩꯅ ꯀꯅꯥꯗ ꯀꯔꯤ ꯂꯥꯜꯂꯨꯕꯒꯤꯅꯣ ꯑꯁꯨꯝꯅ ꯑꯩꯉꯣꯟꯗ ꯑꯁꯨꯛ ꯋꯥꯕ ꯆꯩꯅꯥ ꯑꯁꯤ ꯐꯪꯍꯜꯂꯤꯕꯁꯦ? ꯑꯩ ꯈꯥꯡꯕ ꯌꯥꯝꯅ ꯋꯥꯏ, ꯏꯇꯥ꯫" "ꯏꯃꯥꯒꯤ ꯏꯕꯦꯝꯃ, ꯅꯪꯕꯨ ꯑꯗꯨꯝꯅ ꯇꯧꯔꯅꯨ ꯀꯩꯗꯧꯒꯦ? ꯄꯨꯝꯅꯃꯛꯁꯦ ꯂꯥꯏꯕꯛꯇ ꯇꯝꯂꯝꯂꯕꯅꯤ ꯍꯥꯏꯅ ꯈꯔꯁꯨ ꯈꯟꯗꯣꯛꯑꯁꯤ꯫ ꯃꯥꯒꯤ ꯐꯥꯏꯔꯦꯟ ꯍꯥꯏꯗꯣ ꯃꯄꯨꯟꯁꯤꯒꯤꯗꯤ ꯀꯩꯁꯨ ꯅꯨꯡꯉꯥꯏꯕ ꯉꯝꯃꯣꯏ ꯃꯗꯨꯒꯤ ꯃꯤꯗꯣ꯫ ꯃꯔꯝꯆꯠ ꯑꯗꯨꯅꯅꯤ ꯃꯥꯅ ꯆꯦꯜꯂꯤꯕ ꯅꯨꯄꯤꯗꯨꯒ ꯌꯦꯛꯊꯣꯛꯅꯔꯝꯕꯒꯤ ꯍꯧꯖꯤꯛ ꯂꯨꯍꯣꯡꯕ ꯂꯨꯍꯣꯡꯗꯕ ꯃꯐꯝ ꯃꯔꯥꯡ ꯈꯪꯗꯅ ꯂꯩꯔꯤꯕꯁꯤꯅꯤ꯫ ꯑꯩꯗꯤꯅꯦ ꯀꯂꯛꯇꯨꯝ ꯄꯦꯜꯂꯦ꯫ ꯃꯥꯅ ꯏꯇꯥꯗ ꯇꯧꯈꯤꯕꯁꯤꯡꯗꯨꯒꯤ ꯃꯍꯩꯅꯤ꯫ ꯃꯤ ꯃꯁꯛ ꯈꯪꯗꯕ ꯃꯥ ꯅꯪꯒꯤ ꯄꯥꯞꯇꯤ ꯁꯣꯏ ꯄꯨꯅꯤꯍꯦ꯫" "ꯍꯟꯗꯛ ꯃꯔꯛ ꯃꯥꯅ ꯌꯨꯝꯗ ꯂꯥꯛꯄ ꯃꯇꯝꯗ ꯑꯩꯉꯣꯟꯗ ꯀꯔꯤꯁꯨ ꯍꯥꯏꯔꯛꯇꯦ ꯍꯥꯏꯔꯤꯕ ꯑꯁꯤꯗꯤ ꯁꯤꯒꯤ ꯑꯣꯏꯔꯦꯀꯣ꯫" ꯏꯗꯥ, ꯌꯥꯔꯦꯁꯦ, ꯅꯪꯕꯨ ꯈꯔꯁꯨ ꯀꯥꯎꯊꯣꯛꯄ ꯇꯝꯃꯣ ꯀꯩꯗꯧꯒꯦ? ꯀꯩ ꯀꯥꯟꯅꯒꯗꯒꯦ ꯃꯥꯒꯤ ꯋꯥꯈꯜ ꯁꯨꯝ ꯈꯜꯂꯒ? ꯅꯁꯥꯗꯣ ꯁꯣꯛꯅꯕꯅꯦ꯫ ꯑꯗꯨꯏ ꯁꯔꯨꯛꯇꯤꯅꯦ, ꯆꯥꯛꯁꯤ ꯑꯗꯨꯝ ꯈꯔ ꯆꯥꯊꯣꯛꯅꯕ ꯇꯧꯁꯤꯁꯦ꯫ ꯅꯁꯥꯗꯣ ꯌꯥꯗ꯭ꯔꯦꯕ꯫" ꯑꯁꯨꯝꯅ ꯃꯇꯝ ꯃꯥꯅꯗꯤ ꯁꯨꯝ ꯍꯧꯈꯤ꯫ ꯐꯥꯏꯔꯦꯟ ꯑꯃꯗꯤ ꯊꯥꯁꯅꯥꯒꯤ ꯏꯃꯨꯡꯁꯨ ꯌꯦꯛꯊꯣꯛꯄ ꯃꯁꯦꯜ ꯑꯣꯏꯕꯅ ꯂꯨꯍꯣꯡꯕ ꯄꯥꯝꯗꯕꯗꯒꯤ ꯂꯨꯍꯣꯡꯕꯒꯤ ꯃꯇꯥꯡꯗ ꯋꯥ ꯀꯩꯁꯨ ꯍꯥꯏꯅꯗ ꯇꯨꯃꯤꯟ ꯇꯨꯃꯤꯟ ꯂꯩꯊꯣꯛꯑꯝꯃꯤ꯫ ꯊꯥ ꯈꯔꯁꯨ ꯍꯧꯖꯤꯟꯈꯤ꯫ ꯊꯥꯁꯅꯥꯗꯤ ꯑꯉꯥꯡꯒ ꯑꯣꯏꯕꯒ ꯆꯦꯜꯂꯨꯔꯕꯤꯅꯤ ꯍꯥꯏꯕꯒ ꯈꯪꯗꯈꯩ ꯅꯨꯄꯥ ꯀꯣꯏꯗꯨꯅ ꯅꯨꯡꯉꯥꯏꯅ ꯂꯩꯊꯣꯛꯑꯝꯃꯤ꯫ ꯁꯣꯝꯗ ꯐꯥꯏꯔꯦꯟ ꯅꯨꯄꯤꯁꯨ ꯆꯦꯜꯂꯨꯔꯒ ꯂꯨꯍꯣꯡꯕꯁꯨ ꯍꯣꯡꯗ ꯂꯩꯀꯥꯏ ꯃꯃꯥꯡꯗ ꯌꯥꯝꯅ ꯏꯀꯥꯏꯕ ꯍꯥꯏꯕꯗꯨ ꯑꯣꯏꯔꯝꯃꯤ꯫ ꯃꯁꯥ ꯃꯇꯣꯝꯇ ꯃꯥꯅ ꯇꯧꯔꯤꯕꯁꯤ ꯀꯔꯤꯅꯣ ꯍꯥꯏꯅ ꯈꯟꯖꯔꯝꯃꯤ꯫ ꯅꯣꯡꯃꯒꯤ ꯅꯨꯃꯤꯠꯅꯤ꯫ ꯐꯥꯏꯔꯦꯟ ꯃꯥꯡꯒꯣꯜꯒꯤ ꯎꯈꯣꯛꯇꯦꯟ ꯑꯗꯨꯗ ꯉꯥꯗꯨꯅ ꯐꯝꯃꯤ꯫ ꯃꯇꯥꯡ ꯑꯗꯨꯗ ꯃꯃꯥ ꯀꯕꯣꯛꯂꯩ ꯊꯣꯛꯂꯛꯇꯨꯅ, "ꯏꯃꯥꯒꯤ ꯐꯥꯏꯔꯦꯟ, ꯆꯥꯛ ꯂꯣꯏꯔꯦ꯫ ꯆꯥꯛꯇꯨꯝ ꯈꯔ ꯆꯥꯔꯨꯔꯁꯤ ꯂꯥꯛꯑꯣ ꯏꯃꯥꯒ꯫" "ꯏꯃꯥ ꯍꯥꯟꯅ ꯆꯥꯊꯣꯛꯄꯤꯔꯣ, ꯑꯩ ꯀꯣꯟꯅ ꯇꯞꯅ ꯆꯥꯔꯒꯦ꯫" "ꯅꯪꯅ ꯀꯣꯟꯅ ꯆꯥꯔꯒꯦ ꯍꯥꯏꯔꯒ ꯉꯔꯥꯡꯁꯨ ꯍꯦꯛꯇ ꯆꯥꯔꯝꯗꯦ꯫ ꯂꯥꯛꯑꯣ, ꯏꯃꯥꯒ ꯄꯨꯟꯅ ꯆꯥꯔꯨꯔꯁꯤ ꯁꯥꯔꯤꯉꯩꯁꯤꯗ꯫" "ꯏꯃꯥ, ꯑꯩ ꯆꯥꯅꯤꯡ ꯊꯛꯅꯤꯡꯕ ꯀꯌꯥ ꯐꯥꯎꯗ ꯇꯧꯕꯅꯦ꯫ ꯀꯣꯟꯅ ꯇꯞꯅ ꯑꯗꯨꯝ ꯆꯥꯔꯒꯦ꯫" "ꯅꯪꯕꯨ ꯅꯨꯃꯤꯠ ꯆꯨꯞꯄ ꯑꯃ ꯑꯗꯨꯝꯅ ꯑꯗꯨꯝ ꯎꯪꯗꯨꯅ ꯂꯩꯔꯕꯗꯤ ꯌꯥꯔꯔꯣꯏꯅꯦ꯫ ꯍꯧꯈ꯭ꯔꯗꯤ ꯍꯧꯈ꯭ꯔꯦ, ꯀꯔꯤꯗꯤ ꯎꯄꯥꯏ ꯂꯩ? ꯂꯥꯏꯕꯛꯇ ꯁꯨꯝꯅ ꯊꯣꯛꯑꯣꯅꯅꯦ ꯇꯝꯂꯝꯂꯕꯅꯤꯅ ꯍꯦꯛ ꯈꯟꯗꯣꯛ ꯏꯆꯥꯁꯤꯗꯤ꯫" "ꯏꯃꯥ, ꯑꯩ ꯈꯜꯂꯨ ꯈꯜꯂꯨꯔꯒ ꯍꯧꯖꯤꯛꯇꯗ ꯌꯥꯝꯅ ꯅꯤꯡꯉꯝꯃꯛꯇ꯭ꯔꯦ꯫ ꯑꯩꯅ ꯉꯁꯤ ꯐꯪꯂꯤꯕ ꯏꯀꯥꯏꯕꯁꯦ ꯃꯦꯂꯩ ꯃꯥꯒꯤ ꯃꯐꯝꯗ ꯑꯩꯅ ꯂꯥꯟꯖꯔꯨꯕ ꯏꯔꯥꯟ ꯑꯗꯨꯒꯤꯅꯤ꯫ ꯃꯁꯤ ꯄꯨꯝꯅꯃꯛꯁꯦ ꯑꯩꯅ ꯋꯥꯈꯜ ꯌꯥꯎꯗꯕꯗꯒꯤ ꯊꯣꯛꯍꯟꯕ ꯉꯥꯛꯇꯅꯤ꯫" "ꯏꯃꯥꯅꯗꯤ ꯃꯇꯝꯗꯨꯗ ꯅꯪꯉꯣꯟꯗ ꯌꯥꯝ ꯍꯥꯏꯈꯤꯕꯅꯤ꯫ ꯑꯗꯨꯕꯨ ꯍꯧꯈ꯭ꯔꯗꯤ ꯍꯧꯈ꯭ꯔꯦ, ꯑꯃꯨꯛ ꯍꯜꯂꯛꯑꯣ ꯍꯥꯏꯕꯁꯨ ꯌꯥꯔꯔꯣꯏ꯫ ꯍꯧꯖꯤꯛꯇꯤ ꯀꯔꯤꯗꯤ ꯎꯄꯥꯏ ꯂꯩ? ꯅꯨꯡꯁꯤꯕꯅꯤꯗ ꯏꯆꯥ ꯃꯦꯂꯩꯗꯣ꯫ ꯑꯩꯈꯣꯏꯒꯤ ꯑꯋꯥꯕ, ꯑꯋꯥ ꯑꯅꯥ ꯇꯥꯔꯕ ꯃꯇꯝꯗ ꯃꯥꯅꯗ ꯃꯇꯦꯡ ꯄꯥꯡꯕꯤꯔꯛꯈꯤꯕꯅꯤ꯫ ꯃꯥ ꯑꯩꯈꯣꯏꯕꯨꯗꯤ ꯌꯥꯝꯅ ꯋꯥꯔꯧꯔꯝꯒꯅꯤ, ꯏꯃꯥ ꯈꯪꯏ꯫" "ꯏꯃꯥ, ꯑꯩ ꯃꯥꯕꯨ ꯑꯃꯨꯛꯇꯪ ꯎꯅꯗꯨꯅ ꯑꯩ ꯂꯥꯟꯈ꯭ꯔꯦ ꯍꯥꯏꯕꯁꯤꯃꯇꯪ ꯑꯣꯏꯔꯁꯨ ꯑꯩ ꯍꯥꯏꯅꯤꯡꯏ꯫" ꯑꯁꯨꯝꯅ ꯐꯥꯏꯔꯦꯟ ꯅꯨꯡꯇꯤ ꯅꯨꯃꯤꯠ ꯈꯨꯗꯤꯡꯒꯤ ꯃꯦꯂꯩ ꯍꯣꯏꯔꯣꯝꯗ ꯂꯥꯛꯇꯨꯅ ꯃꯦꯂꯩ ꯊꯣꯛꯂꯛꯄ ꯇꯟꯖꯥ ꯉꯥꯏꯔꯤ꯫ ꯑꯗꯨꯕꯨ ꯃꯦꯂꯩꯗꯤ ꯊꯣꯛꯂꯛꯄꯗꯤ ꯂꯥꯏꯔꯗꯨꯅ ꯃꯁꯛ ꯐꯥꯎꯕꯗ ꯎꯒꯦ ꯐꯪꯈꯤꯗ꯭ꯔꯦ꯫ ꯐꯥꯏꯔꯦꯟꯁꯨ ꯅꯨꯡꯇꯤꯒꯤ ꯂꯥꯛꯄꯗꯤ ꯂꯦꯞꯇꯦ꯫ ꯅꯨꯃꯤꯠ ꯈꯔꯒꯤ ꯃꯇꯨꯡ ꯅꯣꯡꯃ ꯃꯦꯂꯩꯗꯨ ꯊꯕꯛ ꯑꯃ ꯆꯠꯀꯦ ꯍꯥꯏꯗꯨꯅ ꯊꯣꯛꯂꯛꯄꯅꯤ꯫ ꯃꯗꯨꯗ ꯐꯥꯏꯔꯦꯟꯅ ꯂꯦꯞꯇꯨꯅ ꯂꯩꯕꯗꯨ ꯎꯕꯗ ꯃꯦꯂꯩ ꯃꯃꯥꯏ ꯂꯩꯗꯨꯅ ꯆꯪꯈꯤꯒꯦ ꯇꯧꯏ꯫ ꯃꯦꯂꯩ, ꯃꯦꯂꯩ, ꯃꯦꯂꯩ ꯏꯁꯦ, ꯅꯪ ꯑꯝꯇ ꯉꯥꯏꯈꯣ꯫ ꯑꯩꯕꯨ ꯋꯥ ꯑꯃꯇ ꯍꯥꯏꯕꯒꯤ ꯇꯥꯟꯖꯥꯗꯨꯗꯤ ꯑꯝꯇ ꯄꯤꯕꯤꯈꯣ꯫ ꯃꯦꯂꯩ, ꯉꯥꯏꯈꯣ ꯍꯥꯏꯔꯒ꯫ ꯃꯦꯂꯩ ꯈꯨꯝꯗꯦ, ꯇꯨꯃꯤꯟꯅ ꯑꯗꯨꯝ ꯂꯦꯞꯇꯨꯅ ꯂꯩ꯫ ꯃꯦꯂꯩ, ꯅꯪꯅ ꯑꯩꯕꯨ ꯌꯥꯝꯅ ꯁꯥꯎꯅꯤꯡꯉꯝꯒꯅꯤ, ꯋꯥꯔꯧꯔꯝꯒꯅꯤ ꯍꯥꯏꯕꯁꯨ ꯑꯩ ꯈꯪꯉꯤ꯫ ꯑꯩꯅ ꯅꯪꯕꯨꯁꯨ ꯌꯥꯝꯅ ꯋꯥꯍꯜꯂꯦ꯫ ꯑꯩꯁꯦ ꯌꯥꯝꯅ ꯐꯠꯇꯕ, ꯇꯧꯕꯤꯃꯜ ꯈꯪꯗꯕ ꯃꯤꯁꯛ ꯍꯥꯏꯕꯗꯨꯅꯤ꯫ ꯑꯩ ꯌꯥꯝꯅ ꯂꯥꯟꯈ꯭ꯔꯦ꯫ ꯑꯩꯒꯤ ꯈꯟꯊꯍꯧꯗ꯭ꯔꯕ ꯋꯥꯈꯜ ꯑꯁꯤꯅ ꯉꯁꯤ ꯊꯣꯛꯂꯤꯕ ꯃꯌꯥꯝꯁꯦ ꯊꯣꯛꯍꯟꯕꯅꯦ꯫ ꯅꯪ ꯑꯩꯕꯨꯗꯤ ꯑꯃꯨꯛꯇꯗꯤ ꯉꯥꯛꯄꯤꯌꯨ꯫ ꯃꯦꯂꯩ, ꯑꯩ ꯇꯁꯦꯡꯅ ꯅꯪꯒꯤ ꯅꯐꯝꯗ ꯌꯥꯝ ꯂꯥꯟꯈ꯭ꯔꯦ꯫ ꯃꯦꯂꯩ ꯐꯥꯏꯔꯦꯟ ꯍꯥꯏꯔꯤꯕꯗꯨꯒꯤ ꯄꯥꯎꯈꯨꯝ ꯄꯤꯕꯒꯤ ꯃꯍꯨꯠꯇ ꯑꯁꯨꯝꯅ ꯍꯥꯏꯔꯛꯏ꯫ ꯉꯁꯤꯒꯤꯗꯤ ꯉꯁꯤ ꯑꯣꯏꯔꯦ꯫ ꯃꯇꯨꯡꯗꯒꯤ ꯑꯩꯒꯤ ꯃꯥꯏꯀꯩ ꯑꯃꯨꯛ ꯍꯟꯅ ꯌꯦꯡꯒꯦꯁꯨ ꯈꯜꯂꯛꯀꯅꯨ꯫ ꯑꯩ ꯂꯨꯍꯣꯡꯒꯗꯧꯔꯦ꯫ ꯂꯨꯍꯣꯡꯒꯗꯧꯔꯕꯤ ꯑꯩꯅ ꯑꯁꯨꯝꯅ ꯂꯝꯂꯥꯟꯕ ꯀꯅꯥ ꯑꯃꯒ ꯑꯁꯨꯝꯅ ꯂꯝꯕꯤ ꯂꯝꯖꯥꯎꯗ ꯋꯥꯔꯤ ꯁꯥꯟꯅꯕꯁꯦ ꯑꯎꯕ ꯀꯅꯥ ꯑꯃꯅ ꯎꯔꯕꯗꯤ ꯑꯩꯕꯨ ꯇꯧꯉꯝꯕꯤꯅꯤ ꯄꯥꯎꯊꯣꯛꯈꯤꯅꯤ꯫ ꯑꯩ ꯑꯗꯣꯝ ꯀꯅꯥꯅꯣ ꯍꯥꯏꯕ ꯀꯥꯎꯈ꯭ꯔꯦ꯫ ꯑꯩ ꯆꯠꯂꯒꯦ꯫ ꯃꯇꯨꯡꯗꯗꯤ ꯑꯩꯒꯤ ꯂꯝꯕꯤꯗ ꯑꯃꯨꯛ ꯍꯟꯅ ꯑꯌꯦꯠꯄ ꯄꯤꯕꯤꯔꯛꯀꯅꯨ꯫ ꯋꯥꯍꯩ ꯈꯔꯁꯤꯈꯛ ꯍꯥꯏꯔꯝꯗꯨꯅ ꯃꯦꯂꯩ ꯃꯈꯣꯡꯗꯨ ꯒꯝ ꯒꯝ ꯊꯥꯡꯗꯨꯅ ꯆꯠꯈꯤ꯫ ꯆꯠꯈꯤꯕ ꯃꯦꯂꯩꯕꯨ ꯌꯦꯡꯗꯨꯅ ꯐꯥꯏꯔꯦꯟ ꯃꯄꯤ ꯁꯤꯟꯊꯗꯨꯅ ꯂꯦꯞꯇꯨꯅ ꯂꯩꯍꯧꯏ꯫ ꯃꯥꯒꯤ ꯑꯣꯏꯕ ꯐꯪꯉꯔꯣꯏ ꯈꯪꯂꯕ ꯃꯇꯝꯗ ꯍꯧꯖꯤꯛꯇꯗ ꯌꯥꯝꯅ ꯆꯥꯛꯄ ꯑꯃꯗꯤ ꯅꯤꯡꯉꯝꯗꯕ ꯐꯥꯎꯔꯝꯃꯤ꯫ ꯑꯁꯨꯝꯅ ꯃꯦꯂꯩ ꯃꯥꯗꯤ ꯑꯍꯜ ꯂꯃꯟꯅ ꯍꯥꯏꯅ ꯁꯤꯡꯅꯗꯨꯅ ꯂꯨꯍꯣꯡꯈ꯭ꯔꯦ꯫ ꯑꯗꯨꯒ ꯐꯥꯏꯔꯦꯟꯗꯤ ꯂꯨꯍꯣꯡꯕꯁꯨ ꯍꯣꯡꯗ ꯃꯤꯌꯥꯝ ꯃꯃꯥꯡꯗ ꯏꯀꯥꯏꯕ ꯅꯪꯗꯨꯅ ꯃꯄꯨꯟꯁꯤ ꯑꯗꯣ ꯆꯥꯛꯅ ꯂꯦꯟꯈꯤ꯫